ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯄꯦꯄꯦ ꯊꯣꯛꯁꯣꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯃꯄꯥ ꯃꯃꯥ ꯑꯅꯤꯒꯤ ꯅꯥꯏꯇꯣꯝ ꯌꯥꯎꯖꯕꯤ ꯃꯦꯂꯩ ꯃꯄꯥ ꯃꯃꯥ ꯑꯅꯤꯒꯤꯅ ꯁꯅꯥꯗꯨ ꯃꯈꯨꯠꯇ ꯁꯦꯜ ꯈꯔ ꯄꯥꯏꯗꯨꯅ ꯃꯃꯥꯒꯤ ꯃꯅꯥꯛꯇꯝꯅ ꯆꯪꯂꯛꯂꯤ ꯃꯃꯥꯕꯨ ꯀꯧꯗꯨꯅ ꯏꯃꯥ ꯇꯨ ꯎꯔꯕ꯭ꯔꯥ ꯁꯦꯜ ꯃꯌꯥꯝꯁꯦ ꯌꯥꯝꯗ꯭ꯔꯥ ꯉꯁꯤꯅꯦ ꯄꯣꯠꯁꯤꯠ ꯌꯥꯝ ꯐꯩ ꯁꯦꯜ ꯌꯥꯝꯅ ꯄꯥꯏꯕ ꯈꯨꯔꯥ ꯑꯃ ꯂꯥꯛꯂꯒ ꯅꯆꯥꯒꯤ ꯄꯣꯠꯆꯩꯁꯤꯡꯗꯣ ꯂꯣꯏꯅ ꯂꯩꯕꯤꯈ꯭ꯔꯤꯕ ꯊꯕ ꯃꯆꯥꯒꯤ ꯑꯗꯨꯛ ꯍꯔꯥꯎꯖꯕ ꯃꯇꯧꯗꯨ ꯎꯔꯒ ꯑꯗꯨꯗꯤ ꯉꯁꯤ ꯅꯨꯃꯤꯗꯥꯡꯁꯤꯃꯗꯤ ꯃꯊꯦꯜ ꯑꯍꯥꯎꯕ ꯑꯃ ꯆꯥꯕ ꯌꯥꯔꯦꯅꯦ ꯍꯣꯏ ꯌꯥꯏꯌꯦ ꯏꯃꯥ ꯆꯥꯗꯕꯁꯨ ꯀꯨꯏꯔꯦ ꯄꯥꯕ ꯂꯩꯈꯤꯕ ꯅꯠꯇ꯭ꯔꯣ ꯅꯄꯥꯕꯨꯗꯤ ꯂꯩꯌꯦ ꯑꯗꯨꯗꯤ ꯏꯃꯥ ꯑꯩ ꯁꯦꯜꯗꯨ ꯄꯥꯕꯗ ꯄꯤꯔꯒ ꯑꯣꯏꯅ ꯂꯩꯍꯜꯂꯨꯔꯒꯦ ꯑꯁꯤ ꯍꯥꯏꯗꯨꯅ ꯑꯃꯨꯛ ꯐꯠ ꯆꯠꯈꯤ ꯊꯕ ꯆꯠꯈ꯭ꯔꯤꯕ ꯃꯆꯥꯅꯨꯄꯤꯗ ꯌꯦꯡꯗꯨꯅ ꯈꯣꯟꯖꯦꯜꯗꯨ ꯀꯟꯇꯛꯅ ꯍꯥꯏ ꯅꯁꯥꯗꯣ ꯍꯥꯟꯅ ꯁꯦꯡꯗꯣꯛꯂꯒ ꯉꯥꯏꯍꯥꯛꯇ ꯄꯣꯊꯥꯎꯀꯣ ꯑꯃꯨꯛꯁꯨ ꯊꯕ ꯇꯞꯅ ꯏꯆꯥꯅꯦ ꯍꯥꯏꯗꯨꯅ ꯇꯧꯔꯤꯁꯤꯅ ꯃꯔꯣꯜ ꯑꯃ ꯃꯁꯥꯁꯤ ꯉꯥꯏꯍꯥꯛꯇ ꯄꯣꯊꯥꯕ ꯁꯪꯖꯗ꯭ꯔꯕꯅꯤ ꯃꯁꯥꯁꯤ ꯀꯅꯥꯅꯣ ꯍꯥꯏꯕ ꯀꯥꯎꯔꯕꯅꯤ ꯑꯗꯨꯕꯨꯗꯤ ꯑꯁꯤꯅ ꯍꯦꯜꯂꯤꯗ ꯏꯆꯥꯕꯨ ꯅꯨꯡꯁꯤꯕ ꯁꯣꯝꯗꯅ ꯂꯨꯍꯦꯟꯕ ꯀꯣꯅꯨꯡꯗꯅꯤ ꯐꯝꯅꯥꯏꯕ ꯆꯥꯎꯔꯦꯜꯒꯤ ꯃꯆꯥꯅꯨꯄꯤ ꯑꯇꯣꯝꯕꯤ ꯅꯨꯡꯁꯤꯇꯣꯟꯒ ꯄꯨꯟꯅ ꯀꯣꯅꯨꯡꯒꯤ ꯑꯆꯤꯛꯄ ꯂꯩꯀꯣꯜꯗꯨꯗ ꯐꯝꯂꯤ ꯅꯨꯡꯁꯤꯇꯣꯟ ꯃꯃꯥꯏꯗꯨ ꯈꯖꯤꯛ ꯂꯨꯛꯊꯗꯨꯅ ꯌꯥꯝꯅ ꯑꯇꯞꯄ ꯈꯣꯟꯖꯦꯜꯗ ꯇꯥ ꯂꯨꯍꯦꯟꯕ ꯅꯆꯜꯒꯤ ꯋꯥꯐꯝꯗꯨꯕꯨ ꯇꯁꯦꯡꯅꯃꯛꯀꯤ ꯇꯥ ꯂꯨꯍꯦꯟꯕꯅ ꯌꯥꯔꯕ ꯅꯠꯇ꯭ꯔꯣ ꯌꯥꯔꯦ ꯑꯩ ꯏꯁꯥꯅ ꯌꯥꯔꯦ ꯍꯥꯏꯅ ꯍꯥꯏꯈ꯭ꯔꯕꯅꯤ ꯑꯩꯕꯨ ꯊꯥꯖꯗ꯭ꯔꯤꯕ꯭ꯔꯥ ꯅꯪꯒꯤꯁꯦ ꯅꯠꯇꯤꯌꯦ ꯆꯨꯝꯅ ꯁꯨꯝ ꯍꯪꯕꯅꯤ ꯑꯗꯣ ꯑꯩ ꯇꯁꯦꯡꯅ ꯀꯔꯤ ꯍꯥꯏꯒꯗꯕꯅꯣ ꯈꯪꯗꯦ ꯁꯨꯃꯥꯏꯅ ꯇꯥ ꯂꯨꯍꯦꯟꯅ ꯅꯆꯜ ꯑꯩꯒꯤ ꯋꯥꯕꯨ ꯌꯥꯕꯤꯔꯛꯄꯁꯦ ꯇꯥ ꯂꯨꯍꯦꯟꯅ ꯑꯩꯕꯨ ꯏꯀꯥꯏ ꯈꯪꯗꯦ ꯍꯥꯏꯅꯁꯨ ꯍꯥꯏꯕꯤꯒꯅꯤ ꯅꯨꯄꯤ ꯑꯣꯏꯕꯒꯤ ꯏꯀꯥꯏꯒꯤ ꯄꯨꯝꯕ ꯊꯥꯗꯣꯛꯂꯒ ꯅꯐꯝꯗ ꯑꯩꯅ ꯋꯥꯐꯝꯗꯣ ꯅꯨꯡꯁꯤꯅ ꯍꯥꯏꯖꯈꯤꯕꯅꯤ ꯑꯩꯕꯨ ꯂꯥꯟꯅ ꯂꯧꯒꯅꯨꯀꯣ ꯑꯩꯕꯨ ꯏꯀꯥꯏꯈꯤꯅꯤ ꯍꯥꯏꯗꯨꯅ ꯅꯁꯥꯅ ꯌꯥꯅꯤꯡꯗ ꯑꯩꯒꯤ ꯋꯥꯗꯣ ꯌꯥꯔꯛꯄ ꯑꯣꯏꯔꯕꯗꯤ ꯑꯁꯦꯡꯕꯗꯣ ꯑꯗꯨꯝ ꯍꯥꯏꯕꯤꯌꯨ ꯃꯗꯨꯗ ꯑꯩꯒꯤ ꯊꯃꯣꯏꯗ ꯅꯨꯡꯉꯥꯏꯇꯕ ꯀꯔꯤꯁꯨ ꯂꯩꯖꯔꯣꯏ ꯋꯥꯍꯩꯁꯤꯡꯗꯨ ꯇꯥꯔꯒ ꯂꯨꯍꯦꯟꯕ ꯅꯨꯡꯁꯤꯇꯣꯟꯗ ꯌꯥꯝꯅ ꯃꯨꯟꯅ ꯌꯦꯡꯗꯨꯅ ꯑꯁꯣꯏ ꯑꯃꯛꯄ ꯑꯃꯠꯇ ꯌꯥꯎꯗ꯭ꯔꯕꯤ ꯐꯖꯕ ꯍꯥꯏꯔꯤꯕꯗꯨꯒꯤ ꯍꯧꯔꯛꯐꯝ ꯑꯣꯏꯔꯤꯕ ꯅꯪꯒꯤ ꯋꯥꯕꯨ ꯑꯩꯅ ꯀꯔꯝꯅ ꯌꯥꯅꯤꯡꯂꯣꯏ ꯅꯨꯡꯁꯤ ꯑꯩꯁꯨ ꯅꯪꯕꯨ ꯅꯨꯡꯁꯤ ꯀꯨꯏꯔꯦ ꯑꯩꯅ ꯅꯪꯕꯨꯁꯨ ꯈꯟꯖꯔꯛ ꯑꯗ ꯅꯪꯒꯩꯒꯗꯤ ꯌꯥꯝꯅ ꯈꯦꯠꯅꯃꯟꯕꯁꯤꯗ ꯑꯩꯅ ꯅꯨꯄꯥ ꯑꯣꯏꯕꯒꯤ ꯄꯥꯡꯒꯜ ꯊꯧꯅꯥꯗꯣ ꯎꯠꯊꯣꯛꯄ ꯉꯝꯈꯤꯗꯕꯅꯤ ꯅꯨꯡꯁꯤꯇꯣꯟ ꯍꯔꯥꯎꯅ ꯅꯣꯛꯐꯦꯠ ꯇꯧꯅ ꯑꯁꯦꯡꯕꯔꯣ ꯇꯥ ꯂꯨꯍꯦꯟꯕ ꯃꯥꯅꯤ ꯑꯩꯅ ꯑꯃꯨꯛ ꯀꯔꯤꯒꯤ ꯅꯐꯝꯗ ꯑꯣꯏꯗꯕ ꯍꯥꯏꯔꯨꯒꯅꯤ ꯀꯨꯏꯔꯦ ꯑꯩꯅ ꯅꯪꯕꯨ ꯈꯟꯖꯔꯛꯄ ꯅꯨꯡꯁꯤ ꯑꯁꯤ ꯍꯥꯏꯗꯨꯅ ꯁꯥꯕꯤ ꯁꯥꯅꯧ ꯑꯅꯤꯗꯨ ꯐꯅ ꯀꯨꯏꯅ ꯅꯨꯡꯉꯥꯏꯕ ꯋꯥꯔꯤ ꯀꯌꯥ ꯑꯃ ꯁꯥꯗꯨꯅ ꯂꯩꯔꯝꯃꯤ ꯃꯈꯣꯏ ꯑꯅꯤꯒꯤ ꯃꯇꯧꯗꯨ ꯎꯔꯒ ꯉꯁꯥꯏꯗꯒꯤ ꯂꯨꯍꯦꯟꯕꯒ ꯄꯨꯟꯅ ꯂꯥꯛꯃꯤꯟꯅꯈꯤꯕ ꯂꯨꯍꯦꯟꯕꯒꯤ ꯃꯔꯨꯞ ꯈꯥꯕ ꯑꯃꯗꯤ ꯌꯥꯡꯕ ꯑꯅꯤꯗꯨ ꯊꯤꯛ ꯊꯤꯛ ꯅꯣꯛꯂꯤ ꯈꯥꯕ ꯅꯣꯛꯄꯗꯨ ꯈꯖꯤꯛ ꯐꯥꯖꯤꯟꯗꯨꯅ ꯃꯁꯤ ꯈꯔꯗꯤ ꯇꯧꯔꯦꯕꯣ ꯌꯥꯗꯦꯕ ꯃꯑꯣꯡꯁꯦ ꯌꯥꯡꯕ ꯑꯁꯤꯅꯤꯅꯦ ꯁꯛ ꯐꯖꯕꯒꯤ ꯀꯥꯟꯅꯕ ꯍꯥꯏꯗꯣ ꯁꯛ ꯐꯖꯔꯒ ꯀꯥꯟꯅꯕ ꯂꯧꯐꯝ ꯈꯪꯗꯈꯩ ꯉꯥꯎꯆꯠꯅꯔꯒ ꯂꯩꯔꯝꯕ ꯃꯄꯨꯟꯁꯤ ꯑꯁꯤ ꯑꯩꯈꯣꯏꯅ ꯍꯥꯏꯕꯤꯕꯗꯒꯤ ꯅꯠꯇ꯭ꯔꯣ ꯍꯧꯖꯤꯛ ꯃꯥꯏꯀꯩ ꯁꯨꯝꯂꯛꯄ ꯍꯧꯔꯤꯁꯦ ꯃꯥꯅꯤ ꯀꯩ ꯑꯗꯨꯗꯤ ꯆꯥꯝꯗ ꯆꯥꯝꯃ ꯆꯨꯝꯂꯕ ꯋꯥꯐꯝ ꯃꯥꯒꯤ ꯂꯥꯏꯔꯕꯤ ꯑꯄꯠꯄꯤꯗꯨꯅ ꯀꯩꯗꯧꯗꯣꯏꯅꯣ ꯅꯠꯇ꯭ꯔꯣ ꯂꯧꯒꯦꯅ ꯂꯧꯔꯗꯤ ꯅꯨꯄꯤꯁꯦ ꯂꯥꯏꯔꯕ ꯑꯩꯈꯣꯏꯒꯤꯗꯤ ꯈꯨꯗꯣꯡꯆꯥꯕꯕꯨ ꯍꯦꯛ ꯐꯪꯅꯕ ꯁꯦꯜ ꯄꯥꯏꯕ ꯅꯨꯄꯤꯁꯦ ꯍꯦꯛꯇ ꯇꯥꯞ ꯇꯥꯞ ꯐꯥꯒꯗꯕꯅꯤ ꯀꯟꯅ ꯋꯥꯅ ꯁꯨꯔꯒ ꯁꯨꯝ ꯂꯩꯒꯗꯧ ꯁꯔꯨꯛꯄꯨꯗꯤ ꯅꯨꯄꯤ ꯁꯦꯜ ꯄꯥꯏꯕꯤ ꯑꯃ ꯂꯧꯔꯒ ꯅꯨꯡꯉꯥꯏꯅ ꯁꯦꯜ ꯇꯥꯟꯗꯨꯅ ꯄꯨꯟꯁꯤꯁꯤ ꯍꯤꯡꯕ ꯌꯥꯗ꯭ꯔꯣ ꯍꯥꯏꯕꯅꯤ ꯅꯪꯁꯨ ꯑꯩꯒꯤ ꯋꯥꯁꯦ ꯑꯔꯥꯟꯕ ꯀꯔꯤ ꯌꯥꯎꯒꯦ ꯑꯗꯨꯅꯤ ꯀꯩ ꯑꯩꯒꯤ ꯊꯥꯒꯤ ꯐꯪꯂꯤꯕ ꯁꯦꯜ ꯑꯁꯤꯅ ꯑꯩꯈꯣꯏꯕꯨ ꯏꯅꯥꯛ ꯀꯩꯔꯥꯛ ꯈꯨꯟꯕ ꯀꯥꯏꯗꯣ ꯑꯣꯏꯈꯤꯗ꯭ꯔꯣ ꯃꯪꯗ ꯐꯥꯎ ꯑꯣꯏꯊꯣꯛꯂꯔꯣꯏꯗ ꯋꯥꯅꯤ ꯑꯗꯨꯅ ꯇꯥꯡꯅ ꯐꯪꯕ ꯃꯤꯑꯣꯏ ꯃꯄꯣꯛ ꯋꯥꯔꯒ ꯂꯣꯏꯁꯤꯟꯍꯟꯈꯤꯕ ꯄꯥꯝꯃꯨꯏ ꯅꯨꯡꯉꯥꯏꯕ ꯂꯝꯕꯤ ꯊꯤꯕ ꯇꯥꯕ ꯃꯗꯨꯁꯨ ꯅꯨꯡꯉꯥꯏꯕ ꯄꯨꯟꯁꯤ ꯑꯃꯗ ꯍꯤꯡꯅꯕ ꯂꯝꯕꯤꯅꯤ ꯀꯩꯅꯣ ꯑꯗꯨꯅ ꯍꯥꯏꯕꯗꯤ ꯂꯥꯏꯔꯕꯤ ꯅꯨꯄꯤ ꯂꯧꯔꯕꯗꯤ ꯍꯥꯟꯅ ꯂꯥꯏꯔꯕ ꯑꯣꯏꯗꯨꯅ ꯂꯩꯔꯝꯕ ꯏꯃꯨꯡꯗꯣ ꯑꯗꯨꯝ ꯂꯥꯏꯔꯕ ꯑꯣꯏꯔꯒ ꯂꯩ ꯏꯅꯥꯛ ꯈꯨꯟꯕꯤ ꯁꯦꯜ ꯄꯥꯏꯕꯤ ꯅꯨꯄꯤ ꯂꯧꯔꯕꯗꯤ ꯂꯥꯏꯔꯕ ꯑꯣꯏꯔꯝꯕ ꯏꯃꯨꯡꯗꯣ ꯁꯦꯜ ꯄꯥꯏꯕ ꯏꯃꯨꯡ ꯑꯃ ꯃꯇꯝ ꯏꯆꯪ ꯆꯪꯗꯅ ꯑꯣꯏꯔꯛꯂꯦꯗꯅ ꯑꯁꯤ ꯍꯥꯏꯗꯨꯅ ꯑꯅꯤꯗꯨ ꯈꯣꯟꯖꯦꯜ ꯊꯣꯛꯅ ꯅꯣꯛꯂꯤ ꯅꯨꯡꯁꯤꯇꯣꯟ ꯑꯅꯤꯗꯨꯅ ꯅꯣꯛꯂꯤꯕꯗꯨ ꯇꯥꯔꯒ ꯂꯨꯍꯦꯟꯕꯗ ꯑꯣꯟꯁꯤꯟꯗꯨꯅ ꯀꯩꯅꯣ ꯅꯪꯒꯤ ꯅꯃꯥꯟꯅꯕ ꯑꯅꯤꯁꯦ ꯋꯥꯔꯤ ꯌꯥꯝ ꯅꯨꯡꯉꯥꯏꯕ ꯃꯥꯟꯗ꯭ꯔꯣ ꯌꯥꯝ ꯄꯦꯟꯅ ꯅꯣꯛꯇ꯭ꯔꯣ ꯑꯩꯈꯣꯏꯁꯨ ꯁꯨꯃꯥꯏꯅ ꯅꯣꯛꯁꯤ ꯍꯥꯏꯔꯣ ꯇꯜꯂꯤꯆꯣ ꯑꯗꯣ ꯑꯩ ꯆꯪꯈ꯭ꯔꯒꯦ ꯏꯃꯥꯗꯅꯦ ꯀꯨꯏꯔꯛꯑꯣꯏ ꯍꯥꯏꯔꯝꯕꯅꯤ ꯍꯣꯏ ꯑꯗꯣ ꯈꯪꯗꯦ ꯅꯪꯁꯦ
ꯍꯧꯖꯤꯛꯇꯤ ꯑꯩꯒꯤꯅꯤ ꯈꯪꯂꯕꯒꯤꯔ ꯀꯔꯤꯅꯣ ꯑꯗꯨꯝ ꯎꯅꯤꯡꯂꯒ ꯂꯩ ꯑꯗꯨꯅ ꯍꯌꯦꯡꯁꯨ ꯑꯩ ꯃꯐꯝꯁꯤꯗ ꯃꯇꯝꯁꯤꯃꯛꯇꯗ ꯅꯪꯕꯨ ꯉꯥꯏꯔꯝꯒꯦ ꯅꯨꯡꯁꯤꯇꯣꯟ ꯏꯀꯥꯏꯅ ꯈꯖꯤꯛ ꯅꯣꯛꯇꯨꯅ ꯍꯣꯏ ꯑꯁꯤ ꯍꯥꯏꯗꯨꯅ ꯅꯨꯡꯁꯤꯇꯣꯟ ꯆꯠꯈꯤ ꯃꯍꯥꯛꯅ ꯍꯦꯛ ꯆꯠꯈꯤꯕꯒ ꯉꯁꯥꯏꯗꯒꯤ ꯃꯈꯣꯏ ꯑꯅꯤꯒꯤ ꯃꯇꯧꯕꯨ ꯌꯦꯡꯂꯤꯕ ꯈꯥꯕ ꯑꯃꯗꯤ ꯌꯥꯡꯕ ꯑꯅꯤꯗꯨ ꯇꯍꯥ ꯇꯍꯥ ꯐꯠ ꯆꯪꯁꯤꯜꯂꯛꯇꯨꯅ ꯂꯨꯍꯦꯟꯕꯒꯤ ꯌꯦꯠ ꯑꯣꯏꯗ ꯒꯤꯠ ꯂꯥꯎꯅ ꯐꯝꯊꯔꯛꯏ ꯂꯨꯍꯦꯟꯕ ꯃꯁꯥꯗꯨ ꯏꯈꯪ ꯈꯪ ꯀꯩꯅꯣ ꯌꯣꯡꯉꯅꯤ ꯈꯪꯉꯤꯅꯦ ꯈꯥꯕꯅ ꯌꯥꯔꯦꯗ ꯑꯩꯈꯣꯏꯕꯨꯅꯦ ꯌꯣꯡꯒ ꯑꯃꯨꯛ ꯆꯥꯡꯗꯝꯅꯕꯤꯔꯛꯂꯅꯤ ꯑꯁ ꯅꯣꯏꯁꯤꯗꯤ ꯁꯨꯝ ꯍꯥꯏꯕꯅꯤ ꯋꯥꯍꯩꯒꯤ ꯋꯥꯅꯤ ꯑꯩꯈꯣꯏ ꯏꯇꯥꯒꯤ ꯍꯦꯛ ꯈꯜꯂꯗꯅ ꯌꯥꯡꯕꯅ ꯈꯟꯗ꯭ꯔꯗꯤ ꯀꯩꯅꯣ ꯏꯇꯥ ꯑꯣꯏꯔꯁꯨꯅꯦ ꯊꯥꯖꯗꯤ ꯃꯇꯝꯁꯦ ꯏꯁꯥꯅ ꯏꯁꯥ ꯊꯥꯖꯕ ꯉꯝꯂꯛꯇ꯭ꯔꯕ ꯃꯇꯝꯅꯤ ꯈꯥꯕꯅ ꯌꯥꯔꯤꯕ ꯅꯪ ꯑꯃꯁꯨ ꯈꯗꯥꯡꯗꯤ ꯑꯩꯉꯣꯟꯗ ꯍꯦꯜꯂꯤ ꯍꯥꯏꯔꯨꯔꯒꯅ ꯑꯩꯅ ꯍꯦꯜꯂꯦ ꯍꯦꯛ ꯇꯥꯔꯛꯀꯅꯤ ꯇꯁꯦꯡꯅ ꯑꯩꯅ ꯍꯦꯜꯂꯕ꯭ꯔꯁꯨ ꯅꯠꯇꯕ ꯑꯩꯅ ꯑꯃ ꯉꯥꯡꯂꯤꯉꯩ ꯅꯪꯅ 10 ꯉꯥꯡꯂꯛꯀꯅꯤ ꯁꯤꯗꯕꯨ ꯀꯩꯅꯣꯕ ꯍꯦꯟꯅꯗꯣꯏꯁꯦ ꯂꯨꯍꯦꯟꯕ ꯇꯤꯡꯈꯠꯇ ꯂꯥꯎꯈꯠꯂꯛꯏ ꯉꯥꯎꯔꯕ ꯅꯣꯏꯅꯤ ꯑꯅꯤꯃꯛ ꯇꯣꯛꯅꯕ ꯋꯥꯗꯤ ꯍꯥꯏ ꯑꯗꯨꯒ ꯇꯣꯛꯄꯒꯤ ꯃꯍꯨꯠ ꯃꯔꯩꯗ ꯑꯣꯏꯅ ꯑꯣꯟꯁꯤꯟꯈ꯭ꯔꯦ ꯈꯥꯕ ꯌꯥꯡꯕꯗ ꯌꯦꯡꯂꯝꯕ ꯃꯤꯠꯌꯦꯡꯗꯨ ꯁꯠ ꯑꯣꯟꯊꯣꯛꯂꯒ ꯂꯨꯍꯦꯟꯕꯗ ꯌꯦꯡꯗꯨꯅ ꯌꯥꯝꯅ ꯂꯥꯡꯇꯛꯅꯕ ꯃꯑꯣꯡꯗ ꯃꯌꯥꯗꯨ ꯍꯤꯒꯠꯂꯒ ꯑꯗꯣ ꯉꯁꯤꯒꯤꯗꯨꯕꯨ ꯀꯃꯥꯏꯅ ꯇꯧꯔꯒꯦ ꯀꯔꯤ ꯋꯥꯔꯤꯕꯨ ꯁꯥꯟꯅꯈꯤꯒꯦ ꯈꯔ ꯇꯝꯃꯧꯗꯅ ꯁꯦꯜ ꯄꯥꯏꯕ ꯃꯆꯥ ꯃꯁꯨꯒꯤ ꯅꯨꯄꯤ ꯀꯣꯏꯕ ꯏꯇꯥꯎꯏꯕꯣ ꯃꯣꯏꯅ ꯈꯜꯂꯤꯗꯨ ꯀꯔꯤ ꯇꯝꯂꯛꯑꯣ ꯌꯥꯡꯕꯅꯁꯨ ꯁꯠ ꯍꯦꯛꯇ ꯑꯗꯨꯅꯤ ꯈꯔ ꯍꯥꯏꯔꯣ ꯇꯨꯡꯗ ꯑꯩꯈꯣꯏꯁꯨ ꯅꯪꯗꯧꯅ ꯅꯨꯄꯤ ꯃꯁꯛ ꯐꯖꯕꯤ ꯁꯦꯜ ꯌꯥꯝꯅ ꯄꯥꯏꯕ ꯃꯦꯛꯇ ꯁꯠ ꯈꯪꯅ ꯁꯟꯕ ꯌꯥꯅꯕ ꯃꯣꯏꯒꯤ ꯑꯄꯥꯝ ꯄꯥꯝꯗꯒꯗꯣ ꯂꯣꯏꯅ ꯈꯪꯂꯝꯃꯅꯤ ꯍꯧꯖꯤꯛꯇꯤ ꯅꯪꯁꯨ ꯑꯁ ꯀꯩꯅꯣꯗ ꯎꯅꯕꯗꯤ ꯉꯁꯤ ꯈꯛꯇꯅꯤ ꯑꯗꯨꯒ ꯀꯃꯥꯏꯅ ꯈꯪꯗꯣꯔꯤꯒꯦ ꯈꯪꯗꯦꯀꯣ ꯑꯩ ꯑꯁꯨꯝꯅ ꯅꯨꯃꯤꯠ ꯈꯔꯅꯤ ꯍꯧꯖꯤꯟꯈ꯭ꯔꯦ ꯃꯤꯂꯩꯗꯨ ꯂꯨꯍꯦꯟꯕꯒꯤ ꯌꯨꯝꯒꯤ ꯁꯨꯃꯥꯡ ꯃꯇꯣꯟ ꯑꯣꯏꯔꯞꯅ ꯂꯦꯞ ꯑꯃꯨꯛꯁꯨ ꯏꯃꯨꯡ ꯂꯣꯝꯗ ꯑꯣꯟꯁꯤꯟꯗꯨꯅ ꯏꯅꯦ ꯇꯈꯦꯜꯂꯩ ꯑꯃꯨꯛꯁꯨ ꯃꯆꯤꯟꯗ ꯇꯞꯂꯞꯅ ꯀꯅꯥꯝꯇ ꯂꯩꯇꯖꯥꯠꯂꯣ ꯑꯁꯨꯝꯅ ꯂꯩꯔꯤꯉꯩ ꯂꯨꯍꯦꯟꯕꯒꯤ ꯃꯆꯥꯅꯨꯄꯤ ꯇꯈꯦꯜꯂꯩꯗꯨ ꯇꯍꯥ ꯇꯍꯥꯅ ꯊꯣꯔꯛꯇꯨꯅ ꯑꯌꯥ ꯏꯅꯝꯃ ꯀꯩꯅꯣ ꯂꯥꯛꯑꯒ ꯁꯨꯃꯥꯡ ꯃꯇꯣꯟꯗ ꯂꯦꯞꯄꯒ ꯂꯩꯁꯤꯕꯣ ꯀꯣꯛ ꯆꯪꯂꯛꯄ ꯌꯥꯕꯗꯨꯕꯨ ꯃꯤꯂꯩ ꯈꯖꯤꯛ ꯅꯣꯛꯇꯨꯅ ꯇꯜꯂꯤ ꯑꯗꯨꯏꯁꯨ ꯏꯀꯥꯏ ꯇꯈꯦꯜꯂꯩ ꯋꯥꯗꯨ ꯇꯥꯕꯗ ꯅꯣꯛꯂꯒ ꯂꯣꯏꯔꯦ ꯌꯨꯝꯁꯤꯕꯨ ꯑꯇꯣꯞꯄꯒꯤ ꯌꯨꯝꯗꯧꯅ ꯕꯦꯝꯃ ꯍꯌꯦꯡ ꯃꯇꯝ ꯈꯔ ꯈꯛꯇ ꯉꯥꯏꯔꯦ ꯅꯪꯅ ꯌꯨꯝꯁꯤꯒꯤ ꯃꯄꯨ ꯑꯣꯏꯔꯛꯀꯗꯕ ꯑꯗꯨꯒ ꯑꯩꯅ ꯃꯤꯇꯣ ꯑꯁ ꯅꯪꯒꯤ ꯋꯥꯁꯤꯗꯤ ꯏꯀꯥꯏꯕ ꯑꯃꯕꯨ ꯌꯥꯎꯁꯤꯜꯂꯤ ꯑꯗꯣ ꯅꯈꯣꯏ ꯇꯥꯆꯧꯒꯤ ꯑꯅꯧꯕ ꯄꯥꯎꯒ ꯂꯥꯛꯄ꯭ꯔꯣ ꯀꯣꯅꯨꯡꯗꯒꯤ ꯀꯩꯒꯤꯅꯣ ꯈꯪꯗꯦ ꯍꯟꯗꯛꯇꯤ ꯅꯈꯣꯏ ꯇꯥꯆꯧꯗꯣ ꯃꯪꯗ ꯌꯥꯝ ꯎꯏ ꯀꯩꯗꯧꯕ ꯌꯥꯎꯕꯖꯥꯠꯅꯣ ꯈꯪꯗꯦ ꯇꯥꯆꯧꯗꯣ ꯀꯔꯤꯝꯇ ꯇꯧꯔꯝꯃꯣꯏꯀꯣ ꯅꯪꯅ ꯋꯥꯈꯜꯗꯣ ꯍꯦꯟꯅ ꯈꯟꯖꯤꯟꯕꯒꯤ ꯑꯣꯏꯔꯤꯅꯤ ꯑꯗꯨ ꯀꯥꯟꯅꯗꯦ ꯋꯥꯔꯤꯗꯣ ꯏꯃꯨꯡꯗ ꯆꯪꯂꯒ ꯉꯁꯤ ꯅꯨꯃꯤꯠ ꯆꯨꯞꯄ ꯑꯃ ꯁꯥꯟꯅꯔꯁꯤ ꯑꯁꯤ ꯍꯥꯏꯗꯨꯅ ꯇꯈꯦꯜꯂꯩꯗꯨ ꯃꯦꯂꯩꯕꯨ ꯄꯨꯁꯤꯟꯗꯨꯅ ꯏꯃꯨꯡꯗ ꯆꯪꯂꯛꯏ ꯃꯈꯣꯏ ꯑꯅꯤ ꯆꯪꯂꯛꯄꯗꯨ ꯃꯦꯝꯆꯥ ꯃꯥꯅ ꯎꯔꯗꯨꯅ ꯋꯥꯈꯜꯗ ꯑꯁꯤ ꯂꯥꯛꯏꯅꯦ ꯇꯧꯔꯤꯁꯦ ꯏꯆꯥ ꯅꯨꯄꯥꯁꯤꯅ ꯀꯔꯤ ꯇꯧꯕ ꯃꯁꯤꯒꯤ ꯅꯨꯄꯤꯁꯤ ꯄꯥꯝꯂꯤꯕꯅꯣ ꯈꯪꯗꯦ ꯏꯆꯥꯗꯣ ꯀꯣꯅꯨꯡꯗꯅꯤ ꯊꯕꯛ ꯇꯧꯗꯨꯅ ꯂꯩꯔꯤꯕ ꯂꯥꯏꯔꯕꯤ ꯃꯥꯒ ꯆꯥꯡꯗꯝꯅꯕ ꯌꯥꯕ ꯅꯠꯇꯦ ꯃꯇꯤꯛ ꯃꯄꯥꯁꯨ ꯆꯥꯗꯦ ꯑꯅꯦꯝꯕꯅ ꯑꯋꯥꯡꯕ ꯂꯥꯝꯖꯅꯤꯡꯕꯁꯤꯗꯤ ꯀꯔꯤꯗꯕꯨ ꯍꯥꯏꯔꯨꯔꯅꯤ ꯏꯀꯥꯏꯕꯅ ꯃꯔꯣꯜ ꯑꯃ ꯑꯗꯨꯝ ꯈꯪꯈꯤꯗ꯭ꯔꯕ ꯇꯈꯦꯜꯂꯩ ꯑꯁꯨꯝ ꯆꯪꯂꯛꯄꯅ ꯃꯃꯥ ꯎꯕꯗ ꯏꯃꯥ ꯏꯅꯝꯃ ꯃꯦꯂꯩ ꯂꯥꯛꯏꯌꯦ ꯃꯦꯝꯆꯥ ꯐꯅ ꯃꯄꯨꯛꯅꯤꯡꯗ ꯃꯦꯂꯩꯕꯨ ꯌꯥꯅꯤꯡꯗ꯭ꯔꯕꯁꯨ ꯃꯍꯥꯛ ꯅꯣꯡꯃꯇ ꯃꯄꯥꯜ ꯊꯣꯛꯅ ꯎꯊꯣꯛꯇꯦ ꯃꯔꯝ ꯍꯥꯏꯕꯨ ꯃꯦꯂꯩ ꯃꯦꯝꯆꯥꯒꯤ ꯏꯃꯨꯡꯗ ꯃꯇꯦꯡ ꯌꯥꯝꯅ ꯇꯧꯏ ꯃꯍꯥꯛꯀꯤ ꯃꯔꯜꯕꯨ ꯆꯥꯊꯣꯛꯄ ꯌꯥꯅꯕ ꯍꯥꯏꯗꯨꯅ ꯃꯦꯂꯩꯕꯨ ꯌꯥꯝꯅ ꯅꯨꯡꯁꯤꯕ ꯁꯥꯏ ꯇꯁꯦꯡꯅ ꯅꯨꯡꯁꯤꯔꯤꯕ꯭ꯔꯥ ꯍꯥꯏꯕꯗꯤ ꯅꯨꯡꯁꯤꯕ ꯅꯠꯇꯦ ꯃꯦꯂꯩ ꯃꯥꯗꯤ ꯃꯁꯤ ꯈꯪꯖꯗ ꯃꯦꯝꯆꯥꯕꯨ ꯌꯥꯝ ꯂꯨꯅ ꯈꯟꯖꯩ ꯃꯦꯂꯩ ꯃꯦꯝꯆꯥ ꯎꯕꯗ ꯅꯣꯛꯐꯦꯠ ꯇꯧꯅ ꯏꯃꯥ ꯏꯆꯥꯅ ꯏꯃꯥꯒꯤꯅꯦ ꯍꯥꯏꯗꯅ ꯐꯤ ꯑꯃ ꯂꯩꯔꯛꯂꯤ ꯑꯁꯤꯒꯨꯝꯕꯁꯤꯗ ꯑꯣꯏꯔꯦ ꯃꯦꯝꯆꯥ ꯃꯥꯒꯤ ꯍꯔꯥꯎꯖꯕꯤꯁꯨ ꯃꯦꯝꯆꯥ ꯇꯧꯔꯝꯂꯤꯕ ꯊꯕꯛꯇꯨ ꯐꯠ ꯂꯦꯞꯂꯒ ꯑꯩꯒꯤ ꯍꯥꯏꯕ ꯀꯗꯥꯏ ꯑꯃꯨꯛꯇ ꯌꯦꯡꯒꯦꯅꯦ ꯃꯦꯂꯩ ꯅꯣꯛꯇꯨꯅ ꯐꯤꯗꯨ ꯄꯨꯊꯣꯛꯇꯨꯅ ꯄꯤꯔꯝꯃꯤ ꯇꯈꯦꯜꯂꯩ ꯃꯃꯥꯒꯤ ꯃꯇꯧꯗ ꯏꯃꯥ ꯐꯤꯁꯤ ꯃꯈꯣꯡ ꯄꯥꯟꯗꯤ ꯆꯦꯟꯈꯤꯔꯣꯏ ꯇꯞꯅ ꯇꯧ ꯍꯥꯏ ꯅꯪ ꯇꯨꯃꯤꯟ ꯂꯩꯌꯨ ꯃꯤ ꯑꯩ ꯏꯃꯧꯅ ꯄꯨꯔꯛꯄ ꯐꯤꯁꯦ ꯑꯃꯨꯛꯇ ꯏꯜꯂꯒ ꯐꯖꯕ꯭ꯔꯥ ꯌꯦꯡꯒꯦ ꯁꯦ ꯁꯤ ꯑꯣꯏꯔꯗꯤ ꯄꯛꯆꯕ꯭ꯔꯥ ꯌꯦꯡꯉꯣ ꯃꯆꯨꯁꯤꯅ ꯃꯔꯣꯜ ꯑꯃ ꯍꯦꯛ ꯄꯥꯝꯖꯕ ꯍꯥꯏꯗꯨ ꯊꯣꯛꯏ ꯐꯖꯈ꯭ꯔꯦ ꯑꯗꯣ ꯃꯊꯪꯗꯤꯅꯦ ꯐꯅꯦꯛ ꯑꯣꯏꯅ ꯂꯩꯔꯛꯎꯀꯣ ꯁꯤꯒꯤ ꯃꯆꯨꯒ ꯆꯥꯟꯅꯕ ꯐꯅꯦꯛ ꯂꯩꯇꯦꯕ ꯁꯤꯒ ꯄꯥꯕ ꯌꯥꯕ ꯑꯗꯨꯅꯅꯦ ꯀꯥꯎꯅꯨꯀꯣ ꯐꯅꯦꯛꯇꯨ ꯂꯩꯔꯕꯗꯤ ꯑꯃꯨꯛꯇ ꯁꯦꯠꯂꯒ ꯀꯩꯊꯦꯜ ꯐꯥꯎꯗ ꯀꯥꯞꯄꯨꯒꯦ ꯏꯃꯧꯅ ꯂꯩꯔꯛꯄꯅꯦꯗꯅ ꯀꯩꯊꯦꯜ ꯐꯝꯕꯤ ꯌꯥꯆꯧꯕꯤꯁꯤꯡꯗꯨꯗ ꯀꯔꯦꯝꯅꯔꯨꯒꯦ ꯃꯦꯂꯩ ꯅꯣꯛꯃꯤ ꯍꯣꯏ ꯏꯃꯥ ꯇꯈꯦꯜꯂꯩꯅ ꯑꯁ ꯑꯩꯈꯣꯏ ꯃꯥꯁꯤꯗꯤ ꯃꯤꯅ ꯀꯔꯤ ꯈꯟꯈꯤꯅꯤꯁꯨ ꯈꯤꯇ ꯈꯜꯂꯣꯏꯕ ꯃꯀꯣꯛꯁꯦ ꯀꯩꯅꯣ ꯁꯤꯗ ꯈꯟꯗꯧꯔꯤꯕꯣ ꯈꯟꯐꯝꯒ ꯂꯩꯇꯦ ꯃꯤ ꯑꯩꯕꯨ ꯃꯤꯇꯣꯞꯇ ꯂꯝꯕꯤ ꯁꯣꯔꯣꯛꯇ ꯆꯠꯄ ꯃꯤꯗ ꯍꯥꯏꯔꯨꯕ꯭ꯔꯣ
ꯏꯃꯧꯗ ꯍꯥꯏꯕꯅꯤ ꯀꯩꯅꯣ ꯍꯧꯖꯤꯛꯃꯛ ꯑꯣꯏꯗ꯭ꯔꯕꯁꯨ ꯃꯇꯝ ꯑꯃꯗꯗꯤ ꯑꯣꯏꯔꯛꯀꯗꯧꯔꯤꯕꯅꯤ ꯑꯗꯨꯗ ꯁꯨꯝ ꯀꯣꯏꯅꯔꯒ ꯂꯩꯗꯨꯅ ꯀꯩꯗꯧꯅꯗꯣꯏꯅꯣ ꯍꯥ ꯍꯧꯖꯤꯛꯇꯒꯤ ꯍꯧꯅ ꯅꯨꯡꯁꯤ ꯆꯥꯟꯅꯅ ꯂꯣꯏꯅꯒꯗꯕꯅꯤ ꯆꯨꯝꯃꯤ ꯃꯥꯅ ꯂꯣꯏꯅ ꯆꯨꯝꯃꯤ ꯑꯔꯥꯟꯕ ꯑꯝꯇ ꯌꯥꯎꯗꯦ ꯂꯥꯜꯂꯤꯕ ꯍꯥꯏꯕꯨ ꯑꯩꯅꯤ ꯍꯥꯏꯅ ꯃꯇꯝ ꯈꯔ ꯍꯧꯖꯤꯟꯈꯤ ꯂꯩꯃꯇꯣꯟꯗꯨ ꯃꯆꯥꯅꯨꯄꯥꯒꯤ ꯀꯥꯗ ꯆꯪꯂꯛꯇꯨꯅ ꯌꯥꯝ ꯊꯥꯖꯗꯕ ꯋꯥ ꯑꯃ ꯃꯆꯥꯗ ꯍꯥꯏꯔꯛꯏ ꯏꯕꯨꯡꯉꯣ ꯏꯃꯥ ꯋꯥ ꯑꯃ ꯍꯧꯗꯣꯛꯀꯦ ꯍꯥꯏꯅ ꯆꯪꯂꯛꯂꯤꯕꯅꯤ ꯁꯂꯥꯏ ꯃꯃꯥ ꯆꯪꯂꯛꯄ ꯎꯕꯗ ꯍꯤꯞꯂꯝꯕꯗꯒꯤ ꯇꯞꯅ ꯍꯧꯒꯠꯇꯨꯅ ꯐꯝꯂꯛꯂꯒ ꯀꯩ ꯋꯥꯅꯣ ꯏꯃꯥ ꯅꯪ ꯆꯍꯤ ꯑꯉꯥꯡ ꯅꯠꯇ꯭ꯔꯕꯅꯤ ꯑꯗꯨꯅ ꯏꯃꯥꯅ ꯍꯥꯏꯗꯧꯔꯤꯕ ꯋꯥꯁꯦ ꯅꯪ ꯃꯨꯟꯅ ꯋꯥꯈꯜ ꯇꯧꯀꯣ ꯑꯇꯩ ꯅꯠꯇꯦꯗ ꯑꯗꯨꯕꯨꯗꯤ ꯅꯪꯒꯤ ꯂꯨꯍꯣꯡꯕꯒꯤ ꯋꯥꯐꯝꯅꯤ ꯁꯂꯥꯏ ꯋꯥꯗꯨ ꯇꯥꯕꯗ ꯌꯥꯝꯅ ꯉꯛꯅ ꯑꯁ ꯏꯃꯥ ꯑꯩ ꯃꯗꯨ ꯉꯝꯃꯣꯏꯀꯣ ꯑꯩꯅ ꯍꯥꯟꯅ ꯍꯥꯏꯖꯧꯔꯤꯁꯤ ꯑꯩ ꯉꯝꯃꯣꯏꯕ ꯑꯩꯒꯤꯁꯨ ꯃꯤ ꯑꯩꯅ ꯈꯟꯖꯕ ꯂꯩ ꯃꯐꯝꯗ ꯐꯣꯡꯗꯣꯛꯄ ꯉꯝꯗꯕꯒꯤ ꯋꯥꯅꯤ ꯈꯟꯖꯕ ꯈꯪꯅꯕ ꯅꯠꯇꯕ ꯑꯗꯨꯗꯤ ꯇꯣꯛꯊꯣꯛꯑꯣ ꯏꯕꯨꯡꯉꯣ ꯑꯗꯨꯒꯅꯦ ꯅꯄꯥꯒꯩꯒꯅ ꯁꯤꯜꯂꯤꯕꯁꯤꯗ ꯗꯣꯛ ꯌꯥꯊꯣꯛꯎ ꯅꯪꯒꯤꯗꯨ ꯏꯃꯥꯅ ꯍꯥꯏꯔꯤꯁꯤ ꯑꯣꯏꯔꯔꯣꯏ ꯁꯂꯥꯏ ꯁꯥꯎꯔꯞꯅ ꯑꯁ ꯀꯩꯅꯣ ꯍꯥꯏꯕ ꯍꯥꯏꯗ꯭ꯔꯤ ꯑꯗꯨꯒ ꯑꯣꯏꯔꯣꯏ ꯀꯥꯏꯅ ꯏꯃꯥꯅ ꯌꯥꯝ ꯈꯪꯕꯤꯔꯦ ꯍꯥꯏ ꯍꯩ ꯅꯪꯁꯦ ꯑꯩꯅ ꯄꯣꯛꯂꯤꯕꯅꯤ ꯑꯗꯨꯅ ꯂꯣꯏꯅ ꯈꯪꯉꯤ ꯀꯩꯅꯣ ꯀꯥꯟꯅꯗꯦ ꯅꯪꯒ ꯈꯪꯅꯕ ꯅꯠꯇꯕꯅꯤꯅ ꯅꯄꯥꯅ ꯁꯤꯟꯕꯁꯤꯗꯅꯦ ꯏꯃꯥꯗꯤ ꯌꯥꯔꯦ ꯍꯥꯏꯈ꯭ꯔꯒꯗꯕꯅꯤ ꯑꯗꯨꯅ ꯋꯥꯈꯜꯗꯣ ꯍꯧꯖꯤꯛꯇꯤ ꯁꯦꯔꯥꯟ ꯇꯨꯔꯥꯟ ꯈꯜꯂꯅꯨ ꯃꯗꯨ ꯌꯥꯔꯣꯏ ꯃꯤꯃ ꯑꯩꯒ ꯄꯨꯟꯁꯤ ꯆꯨꯞꯄ ꯂꯩꯃꯤꯟꯅꯒꯗꯕ ꯅꯨꯄꯤꯕꯨ ꯅꯣꯏꯅ ꯍꯦꯛꯇ ꯊꯤꯔꯒ ꯍꯥꯟꯅ ꯁꯛꯈꯪ ꯃꯥꯏꯈꯪꯅꯕꯁꯨ ꯅꯠꯇꯦ ꯍꯌꯦꯡꯅꯦ ꯃꯥꯅ ꯄꯥꯝꯕꯅ ꯑꯃ ꯑꯩꯅ ꯑꯃ ꯌꯥꯝ ꯅꯨꯡꯉꯥꯏꯅꯔꯣꯏꯕ ꯑꯗꯨꯅ ꯑꯩꯅ ꯄꯥꯝꯂꯤꯕ ꯅꯨꯄꯤꯗꯣ ꯑꯗꯨꯒ ꯑꯗꯨꯝ ꯂꯨꯍꯣꯡꯖꯒꯦ ꯄꯥꯕꯗ ꯈꯔ ꯍꯥꯏꯕꯤꯌꯨ ꯑꯩꯅ ꯌꯥꯔꯛꯇꯦꯅ ꯑꯩ ꯉꯝꯃꯣꯏꯕ ꯂꯩꯃꯇꯣꯟ ꯅꯣꯛꯃꯤ ꯈꯪꯗꯦ ꯑꯣꯏꯔꯣꯏꯗꯕꯗ ꯋꯥꯈꯜꯗꯣ ꯊꯥꯗꯔꯒ ꯂꯩꯕꯒꯤ ꯃꯍꯨꯠꯅꯦ ꯁꯤ ꯅꯨꯄꯤꯗꯨꯒꯤ ꯑꯌꯦꯛꯄ ꯁꯛꯇꯝ ꯃꯁꯛꯀꯗꯤ ꯂꯥꯏ ꯃꯆꯥ ꯃꯥꯟꯈꯩ ꯐꯖꯕꯅꯤ ꯅꯪꯅ ꯄꯥꯝꯖꯩ ꯍꯥꯏꯕ ꯅꯨꯄꯤꯗꯣ ꯑꯗꯨꯅꯒꯤ ꯍꯦꯜꯂꯝꯗꯧ ꯅꯠꯇꯦ ꯏꯃꯥꯊꯣꯏ ꯑꯩꯗꯤ ꯅꯄꯥꯒꯤ ꯃꯅꯥꯛꯇ ꯆꯠꯇꯨꯅ ꯍꯦꯛꯇ ꯌꯥꯔꯦ ꯍꯥꯏꯔꯨꯔꯗꯕꯅꯤ ꯅꯄꯥꯕꯨ ꯂꯩꯕꯥꯛ ꯃꯤꯌꯥꯝ ꯃꯃꯥꯡꯗ ꯏꯀꯥꯏꯕ ꯅꯪꯍꯟꯒꯦ ꯅꯪꯍꯜꯂꯣꯏ ꯅꯪꯒꯤ ꯈꯨꯠꯇ ꯂꯩꯀꯣ ꯑꯁꯤ ꯍꯥꯏꯗꯨꯅ ꯂꯩꯃꯇꯣꯟ ꯃꯈꯨꯠꯇ ꯄꯥꯏꯔꯛꯄ ꯅꯨꯄꯤꯗꯨꯒꯤ ꯑꯌꯦꯛꯄ ꯂꯥꯏ ꯑꯗꯨꯕు ꯃꯆꯥꯅꯨꯄꯥꯗ ꯐꯠ ꯄꯤꯁꯤꯜꯂꯝꯂꯒ ꯇꯍꯥ ꯊꯣꯛꯈꯤ ꯁꯂꯥꯏ ꯃꯃꯥꯅ ꯊꯣꯛꯈ꯭ꯔꯤꯕꯗꯨ ꯁꯥꯎꯅ ꯌꯦꯡꯂꯒ ꯃꯆꯤꯟꯗ ꯀꯩꯅꯣ ꯏꯃꯥꯒ ꯄꯥꯕꯅ ꯈꯜꯂꯤꯁꯤꯕꯣ ꯅꯠꯇꯦ ꯑꯩꯁꯤꯕꯨ ꯌꯥꯝ ꯂꯤꯔꯕ ꯇꯒꯠ ꯇꯦꯛꯂꯤꯕ ꯄꯥꯈꯪꯅꯤꯕꯨ ꯏꯁꯥꯅ ꯄꯥꯝꯖꯕ ꯅꯨꯄꯤꯗꯣ ꯀꯅꯥꯅꯣ ꯍꯥꯏꯅꯕꯤꯒꯦ ꯍꯥꯏꯔꯣ ꯀꯥꯏꯅ ꯍꯥꯏꯕꯒꯤ ꯃꯍꯨꯠ ꯍꯦꯛꯇ ꯒꯤꯠ ꯂꯥꯎꯅ ꯂꯨꯍꯣꯡꯕꯒꯤ ꯋꯥ ꯂꯣꯏꯅꯈ꯭ꯔꯦ ꯌꯥꯗꯕ ꯌꯥꯔꯣꯏ ꯌꯥꯔꯦ ꯍꯥꯏꯈ꯭ꯔꯗꯕꯅꯤ ꯁꯤꯕꯨ ꯀꯔꯤꯅꯣ ꯍꯥꯏꯕꯅꯤꯗ ꯇꯥꯕ ꯌꯥꯔꯤꯕ ꯋꯥꯔꯕ ꯑꯩ ꯍꯥꯏꯔꯤꯁꯤ ꯀꯞꯅꯤꯡꯂꯦꯗꯀꯣ ꯑꯃꯨꯛꯇꯕꯨ ꯄꯦꯟꯅ ꯀꯞꯊꯣꯛꯀꯦꯗ ꯑꯩ ꯄꯨꯛꯅꯤꯡ ꯌꯥꯝ ꯅꯨꯡꯁꯤ ꯍꯥꯏꯁꯤ ꯂꯩꯕꯥꯛ ꯑꯃꯒꯤ ꯅꯤꯡꯊꯧ ꯃꯆꯥ ꯑꯃ ꯑꯣꯏꯔꯒ ꯑꯁꯨꯛꯇꯣꯟ ꯀꯥꯟꯅꯗꯦ ꯉꯁꯤꯗꯤ ꯌꯨ ꯇꯥꯈꯩ ꯊꯛꯆꯤꯜꯂꯒ ꯉꯥꯎꯈꯥꯏꯒꯦ ꯁꯥꯜꯂꯥ ꯑꯍꯤꯡꯒꯤ ꯃꯇꯝꯅꯤ ꯁꯂꯥꯏ ꯃꯁꯥꯗꯨ ꯍꯥꯏꯔꯤ ꯃꯥꯒꯤ ꯀꯥꯗ ꯆꯪꯂꯛꯏ ꯑꯗꯨꯒ ꯍꯦꯛ ꯆꯪꯂꯛꯄꯒ ꯃꯃꯥꯅ ꯉꯁꯥꯏ ꯄꯤꯔꯝꯕ ꯅꯨꯄꯤꯗꯨꯒꯤ ꯑꯌꯦꯛꯄ ꯂꯥꯏꯗꯨꯅ ꯇꯥꯁꯤꯟꯗꯨꯅ ꯂꯩꯔꯤꯕꯗꯨ ꯎꯔꯛꯏ ꯃꯗꯨ ꯎꯕꯗ ꯁꯂꯥꯏ ꯄ꯭ꯔꯞ ꯆꯪꯁꯤꯟꯗꯨꯅ ꯑꯌꯦꯛꯄ ꯂꯥꯏꯗꯨ ꯁꯠ ꯐꯥꯛꯇꯣꯛꯏ ꯃꯆꯤꯟꯗꯁꯨ ꯅꯪ ꯏꯃꯥꯒ ꯄꯥꯕꯗ ꯇꯥꯏꯅꯕ ꯉꯝꯗ꯭ꯔꯁꯨ ꯅꯪꯒꯤ ꯑꯌꯦꯛꯄ ꯁꯛ ꯁꯤꯗꯤ ꯀꯩꯅꯣꯝꯅꯤꯍꯦ ꯁꯤꯗꯤ ꯑꯩꯒꯤ ꯊꯋꯥꯏ ꯑꯣꯏꯕꯤ ꯃꯤꯂꯩ ꯁꯤꯕꯨ ꯅꯪ ꯑꯩꯅ ꯎꯔꯤꯁꯤ ꯃꯪꯂꯥꯅꯤ ꯃꯥꯟꯗ ꯑꯁ ꯃꯦꯟ ꯃꯥꯟꯒ ꯑꯝꯇ ꯇꯥꯗ꯭ꯔꯦꯗ ꯃꯤꯂꯩꯕꯦꯝ ꯅꯪꯅ ꯁꯂꯥꯏꯕꯨ ꯉꯥꯎꯍꯟꯕꯁꯦ ꯉꯥꯎꯍꯜꯂꯤꯗꯀꯣ ꯅꯨꯄꯤꯁꯤꯒꯤ ꯑꯌꯦꯛꯄ ꯁꯛꯇꯝꯁꯦ ꯑꯩꯗꯤ ꯁꯦꯒꯥꯏꯒꯦ ꯇꯧꯕ ꯑꯗꯣ ꯅꯪ ꯆꯣꯡꯊꯣꯔꯛꯏꯍꯦ ꯑꯗꯨꯅ ꯅꯨꯡꯉꯥꯏꯇ꯭ꯔꯦ ꯁꯦꯒꯥꯏꯕꯤꯔꯔꯣꯏ ꯑꯁꯤ ꯍꯥꯏꯗꯨꯅ ꯑꯌꯦꯛꯄ ꯂꯥꯏꯗꯨ ꯃꯈꯨꯠꯇ ꯑꯗꯨꯃꯛ ꯄꯥꯏꯗꯨꯅ ꯊꯥꯔꯤꯕ ꯑꯄꯥꯛꯄ ꯐꯃꯨꯡꯗꯨꯗ ꯂꯣꯡꯅ ꯍꯩꯊꯈ꯭ꯔꯦ ꯏꯕꯣꯍꯜ ꯃꯆꯥꯅꯨꯄꯤꯒꯤ ꯃꯅꯥꯛꯇ ꯆꯪꯂꯛꯇꯨꯅ ꯏꯄꯥꯒꯤ ꯃꯤꯂꯩ ꯅꯪꯕꯨ ꯋꯥꯗ꯭ꯔꯤꯕ꯭ꯔꯣ ꯅꯁꯥꯗꯨ ꯌꯥꯔꯔꯣꯏ ꯄꯣꯊꯥꯅꯕ ꯇꯧꯔꯨꯅꯤ ꯅꯪꯒꯤ ꯀꯔꯤꯁꯨ ꯋꯥꯠꯄ ꯅꯠꯇꯦ ꯑꯗꯨꯒ ꯀꯔꯤꯒꯤꯅꯣ ꯅꯪꯅ ꯑꯁꯨꯛ ꯌꯥꯝꯅ ꯍꯣꯠꯅꯔꯤꯕꯁꯤꯕꯣ ꯃꯤꯂꯩ ꯃꯥꯒꯤ ꯐꯤꯗꯨ ꯑꯗꯨꯃꯛ ꯁꯥꯅ ꯄꯥꯕ ꯃꯔꯝ ꯑꯃꯃꯨꯛ ꯂꯩꯕ ꯅꯠꯇꯦ ꯑꯗꯨ ꯑꯣꯏꯔꯕꯁꯨ ꯅꯁꯥꯗꯤ ꯄꯥꯕꯅ ꯍꯦꯟꯅ ꯈꯪꯂꯤꯕ ꯅꯠꯇ꯭ꯔꯣ ꯉꯥꯏꯍꯥꯛꯇ ꯄꯣꯊꯥꯕ ꯍꯩꯇꯦꯁꯦ ꯑꯗꯨꯒꯤ ꯇꯧꯔꯤꯕ ꯍꯥꯏꯗꯨꯅꯤ ꯑꯗꯨ ꯑꯣꯏꯔꯁꯨ ꯍꯦꯟꯃꯟ ꯅꯁꯥꯒ ꯆꯥꯟꯅꯗꯅ ꯌꯥꯝꯅ ꯇꯧꯁꯤꯟꯒꯅꯨ ꯅꯁꯥꯅ ꯅꯁꯥ ꯑꯁꯤ ꯀꯅꯥꯅꯣ ꯍꯥꯏꯕ ꯅꯪ ꯀꯥꯎꯊꯣꯛꯀꯅꯨꯀꯣ ꯍꯣꯏꯕ ꯄꯥꯕ ꯑꯩꯁꯨ ꯈꯪꯉꯦ ꯀꯩꯗꯧꯒꯦ ꯑꯗꯣ ꯄꯥꯕ ꯑꯩ ꯍꯟꯗꯛꯇꯤ ꯇꯥꯂꯨ ꯍꯦꯟꯕꯅ ꯊꯣꯛꯂꯛꯄꯒ ꯑꯩꯒꯤ ꯂꯣꯠꯇꯨꯅ ꯂꯩꯔꯤꯕ ꯃꯥꯏꯈꯨꯝꯁꯦ ꯍꯥꯡꯗꯣꯛꯂꯒꯦ ꯍꯥꯏꯅ ꯈꯜꯂꯦ ꯅꯪꯅ ꯐꯅꯤ ꯈꯟꯕꯗꯨ ꯇꯧ ꯏꯄꯥꯒꯤꯗꯤ ꯍꯥꯏꯅꯤꯡꯉꯥꯏ ꯀꯔꯤꯁꯨ ꯂꯩꯇꯦ ꯂꯥꯎ ꯑꯗꯨꯗꯤ ꯄꯣꯊꯥꯅꯕ ꯇꯧꯔꯁꯤ ꯑꯁꯨꯝꯅ ꯑꯍꯤꯡ ꯑꯁꯤꯃꯁꯨ ꯍꯧꯈ꯭ꯔꯦ ꯃꯊꯪꯒꯤ ꯅꯨꯃꯤꯠꯀꯤ ꯑꯌꯨꯛꯅꯤ ꯁꯂꯥꯏ ꯃꯃꯤꯠꯇꯨ ꯎꯏꯔꯨꯝ ꯄꯥꯡꯂꯛꯏ ꯃꯀꯣꯛ ꯑꯗꯨꯁꯨ ꯉꯔꯥꯡ ꯈꯔ ꯍꯦꯟꯖꯤꯜꯂꯨꯕꯅꯔ ꯀꯔꯤꯅꯣ ꯆꯤꯛꯄꯅ ꯑꯃꯨꯛ ꯇꯣꯏꯕ ꯂꯣꯏ ꯃꯈꯨꯠꯇꯨꯅ ꯃꯀꯣꯛꯇꯨ ꯄꯥꯏꯒꯦꯅ ꯍꯥꯏꯒꯠꯂꯛꯄꯗ
ngarang man tumlamday da paikiba ayik palaidu adumak paiduna leirami madu ubada salai ayuk sida daw thungya sidi aigi ngarangidu mangnadi asing boiramna ba aina ngarang wakalni khaluba asing wamkini sidi aigi melai kaino aigi sibo singba thazakijeda mai sida kupang namda thazalaga yegi ayu sidi mangnadi taibung adudi pabaga imaga nainaribu nipise aigi thawai makni khalibi melai pamsaba nupi oirambasidi yam harau ngarangna yengjaramadi sira koksigbo loi phagrisidi hagotlaga haksang singdu pabaga imaga amukta subthoklugi asi haiduna phamungdagi phuk haugatuna mapa mama anigi manak tamna lauduna sienki nakal amaromdana melai magi sahin mari nungsina jarakpa duhenba mana yumna lakle paw tarabada asado mathong maram khangdaba makai duhenba matabu ujarabadi khanna kanna silai khangde karibu tamliba nangi aigi laibak khalubana ama oirakpana ama aina pami haiduna yaba nati kalidako sil nangi natik nagulsi haisira natraga isa dabu tainasira sil nangi mayaina anyam awang khaidokpa malem taibang pagi masida lairabi melai magi khanjaba thunglidra karibu lotliba melai nangi punsina yengsido tapna melai asum lakpana luhenba mana lakadaba lambidu yaurakli sorda saunu honduna selakpagi waram masadu ngiyak phathajai tanjadudani sagol gari amana khongbagi makholsu tarakip melai laklibadu luhenbani khanglabra mitpham hongda mangda lakliba sagol dubu yengli sagol gari du sumikup phade phat khamkiba melai manangta sangsinduna harauna nokmi tawduna lei luhenba tapna makhongdu thangdoraktuna kumtharai melai masadu amukka hen haraubana loire luhenba melai bu hana yenglakte amuk tung onthoklaga gari dugi maikeida makutu tingthokki adum hek tawkibaga nupi yemagi khutsana tapna tingthoraktuna luhenba magi makuta samki melai noklama maithongdu khanghan hanjinki yamna ngakpa sakpham amaga loinana luhenba mangonda langtaknana yengli karamnabu thoklagaba masigi matung melai magi punsi somna salai madi magi thamoi nungda matam kuinadagi latuna laklabi magi thawai oibi melai oiramlabada mapa mama anibu chena konsingduda thamni melai tapna madi kanano luhenba thawai sasadana maro aiga khangnabani mamingna nungsidon kaubani melai wahaidu tabada makokta malemgi arumba pumba thangalakpagum thokre nungsikibani melai mana luhenbabu masadagi hena luhenba mangonda pirangna thumhatlaba mamit aniduna yamna warauna yengduna atudi aina kana somda memsa amadi takhelai makoi anidu luhenba lakani khanglabada mahakpu okpa thoklai memcha laptakna tawnaribadu uraga nupi sidi kanano makut kayam paina ye aduga lairabisina tonganaga lepi soiraroi mama aigi isa nupi si maga konungda soidana nungsinabu oirini takhelai kainoi mana haiduba kanano kaino su khangdani ekta wakaldo ayamna sagatkino khanghongtana teklakpada hogatpa ngamjaroi haina anidusu asum sangsili hausikti melai mana haribu wadusu mayek singna tarakli milai kaptuna taniklaba khonjelduna aiga thamoi masak khangna chahi mari nungsinaraklaga talohen nangna khalibasi karina asukhiba matamsida nangaina punna sagat minakiba manglan kayado nang kaurabro aise nangi milai ni aise kaino nang ngasi aigi mitpangdu uliba tawribasibo aina nang balakpa kaya duwana ngai sakiba madu pumnamakki mahiro kasi nang naipamda utlibase hayo karigi tumina lonthokta mamagum lairibano hayo haibani talohe luhenba latlat tawna milai wadu kaptrasu kaino phasana hainaba yai lambisida kap khotna tawrido minuraga phajaba nati aise farsu phatrasu konongda thabak ama tawraga leiribu mi naibu ukhraga kaino haina doise nangaiga manaba yaba nati melai sauna laukhale taningde ai nangi wake taningi asidi ai nangi na gul chap chana khang hey isu nangi na gul ai nang nalingai sida khanghau hui masa sauna ba yoklaga mapudu onsilaga chikli haibadu
kasi nang tawrid aingondda thoklibasi nang ngasi matik saba mi ama oye haina khanjaribado kanagi mapalna nupisi mapalna ro handakte ngasai tumina leirambi nungsiton mano oina tapoklaga mani kaino aina natradi kanano oidorige nang aisi kanano khangbra talu henbana hosik oirisidi lanmi masa ado aidi mabu lanmi masa ama adumak mapunsisa oihelaga thamgadaba nungsitonadi aisi konungi phamnaiba magi masan khal aduna lairabi nangumbi mana tawba ngambadagi aina kayam yamna ngamlamgani haibado amuksu henbado onsinduna talu hen aidi kaubu kaw aina ngarang aigi pabada handak konungi lanmi makuk khanbagi do nang khalo haikrabani pabanasu mana phanaba tawraklagi haibani ha asingmira nusi nangi was as kaino sidiam harau melai mamito amuktang sino isinduna talo henba nangna sumna honglakani haiba aina kaludabani nangi asing amakpa yawjaba nungsibadu khak pamlubagi aina ngasi phawbada isase nungaiba kayabu thadoklaga nangidamak ahing nungthil khangdaba makai hotnarakiba nangtabu mi oirabadi haina kayada wana hotnakiba aduga nangna ngasi tugatsai nangde aina tugatsai haribasi nangde mi nate sadagisu hena tamthiba jibani sanaraiba waridu memsa tumin asum taduna leirambadagi taba ngamsilakdraduna phatchangsilaktuna melai magi thotlaba khazaituda sapu kanna khupakna haijingdana thajinki melai masada tum khajik hali memsa yam sauna kari nangumba laira sudat nabinasu aigi isada sa kaidi kai ha mama ai sau leiringai nangli isada do maina haibi yabra asaidigi nakoigi wasida aina yaksin ningdraduna tumina taraga leiba adu bema nangdi na sana na sa kanano karino haibadi yengda leitonda saru pande matik wangang sangang yam heli isana nang pambidri haiduna nupiwa puraga lakni basida namaido adu yam ikaiba khangjibu karigino namaidu bu hangong mamai panbro melei yam nokningdaba minok ama noktuna aise laimana sandi sandasa nakoi gumba maga aiga ahenba mari thamjini matam leiringai nakoigi asing masak khanghanbibagi phare kaino dudia aduna nasana khanghausikti aigi isagi mangda amok kana lepakanu aduga manane isana nangbu matam khara loinarambadudi nangna wana suduna tanba nangi naral khara lauthok sathokpagi apangbagi maraldi asingmuna sayado kawganu ibungo law imauga punna yumda sanglasi isa lakani haidana ne nama aina ngaga thongdana thamlamlabani isana pamjabadusu luhenba melai mangonda hanna phawa yenglamda ngasai tuminna kumai singdu yenglibi nungsiton mangonda onsinduna nungsi law haiduna nungsiton gi makuttubu sambiduna mahakna mang thaduna satki nungsiton masu melai magi mangda taugi yauna tauribra karino luhenbagi makuttu chena konsinduna luhenbagi masaduda tapnapsinduna asumna hairaga satki hoita luhenba asumna nongmanini hausinki lebak pumba wawa hek law maram haibabu lebak tugi miramda piklingai matamdagi mahi tambani haiduna leikhrabi mazai be madu halaktuna konungda leirari haibasi miwangang nabi pambi mauna khara pulapun sinaduna hey nakoi bu mazai be madu masaka khanglakro lebaksi magi wari ta ngaikhri hoi be ma karai dagi karamaina khangdorige nangbu ngawbro adubu hangi haidana hanglaiduba piklingaidagi miramda mahi tambane haidana ining thongna thakraga masakti laibu lairi maming adu phau he khangdi wa loire sida balo he asuk chawba lebak asigi mazai be mama oiraga lebak miyam sina magi maming masak amta khangdaba as sumaina masaka lotlaga leibasidi isa sida yam khangingba poktro yam uningbaga poktraba poktradi kainoi be ma tupam safam ga khangdaba makai kamain tarum di sa no kaina khanbadi isase mare chalibani mi takelei mama da yam sawnin hausikti namana chapela mani indama melei do mafam khangna mangkrai ribasi pasi thokna ba noina sinmani silda to yam choplibudubu karigi noima aidi na han khai imana tori basing do tasingna nungsidana tori boining adugai madi tat oi hey nang tumilayu nang na kari khangdana hairaga nakoina ngami matik aibu tumilayu haidin hekta haiba tasok suni haibidi hain inama melegi pap masoi na puni haising miyamagi thamoibu takoina to minungsi leitana sanabiba
Noi aina haisim. Nachadusu sel yam chomali. Ma sel duna kayam kuina nungaina leiba no yengi. Asi haiduna takelei sauna thoki memsa thokribi masanu pida yengduna. Masigi angang asina kamdobunu khangdi mama mabung mapa ikoi kanamtagi moong matau amatta lawdabasibo aruba wagane magi mamangda sanaruba yaba nate haina matamana asum chatkibana tha ama hawkhre nomagi numitni konongdani duhenbadu mayagadu launa karaga mangdu uriba misak adubu mitkupta yeng magi matauda nusiton kainu khanna kainu taluhenba kanadano aduk muna yengibadu asi haiduna mahaksu mamaidu leithorakpada ure thangnaba leibaki mazaibungo salaiga punna milei mana lepribadu anidu kyam ngakna pula si milei natro amuksu nusiton mani asidi nangi matamamagi milei haibi lairasu datnabiduni kaino siba mangkhre mawa manaikre kainaga wawa yam laukhidai aduga kaino konungsida madi kamai leramiba adunai ne khalisisu chamani kyam ngaktro au somna salai makutu tingthoraktuna milei magi makutu tapna sambiraga aidi nangnaga sumaina luhongmuse yarakani haiba mangdaga mangluba nate nangna nangi summan balanmi tuda lupaga leikibaduda aise nahan kai thamoise ising na saubadawna rok sauraga leirubani ado nangna madugi summan du thatoklaga luhongma yarambasida aidi as khangdida kamai aiduna isase haipam tawphoma khangdi haraubada milei khajik noktuna yare nangsu phagidi halamdrine phagi nate aseng manegisi nangna nahan kai madugi lani soinawduda loijarabani haida leibaduda aise nangbu thamoi sengna nungsiba kaurubanina nangi apamaduda aigisu apamani khana leibani ado hauzik ahal masena suwa loinakre nasanasu yare aduna luhongbase yari makai tujinaba tawrase ai kamai haidunu khangdi isase yam pakat nangi wakhalamu hongkidra haina e loiri waya si hek haikibaga duhenba mathau irei leitaba makai prap mazaibungu salai amadi melei anigi manaka sangsinduna melei de sauna melei is nangdi moong mandana yam tawizanina nangi asiguma moongse khangdrasu aina lapthok horise yam bakre salai duhenbada mitchina hairap yenglaga yam thausadana asinatro nangi lanmi soinawda melei masu haigi yauna haire au mani ado wahai amadi soiri nangi lanmi soinaw kaina hairakanu ma aigi nati madine tu asigi sindumbi sigi nungsidon wadu tabada ping hek law kaino nang naiga nang aisi kanano khangbra nang aksam du pairaga ko nungsidagi lakling thokpiyo haibra salai melegi mangda phat lip sinduna ai leiringai da nangna keidongdoi ngamlabadi aigi mangs tawne nungsidon salai lei haiba kaukthok lubani marei tu tatli noksinaduna mazaibungo aidi mazaibungo ga amta uza hauje sawinu ko mazaibungo salai melei da phat on sinduna kain ai si u hauje hai kain ai si bu kaksing dagi hin piklab mai si melei wadu tabda khangnok nok thore salai masu melei mana nokli badu thawai tana yengzari adubu nungsiton magi yaklaba konjel duna salai do wakhalak bugum tawi mazaibungo nupi sigi tat kilangda thubige khanbigat mazaibungo yam pamusai aduna yarabadi ngasi kudaksida nupi siga lapthoknabi karigumba leibak asigi mazaibe mamana ukibaga thoklabadi wa yam narakat luhenbana au mani mazaibu aigi nusina hari wase asoibam ta yawde mazaibe maduna ukhrabadi wa soidna yam narakat adugi sumatakta asigi melei haibisidi mahagi tawngambi nupi aise maga hana khangnaram nupa yam ngamman magi phajadaba lichat khudingmak aina khanglakpadagi aina lapthokibani aduga mazaibungosu phatanungda thokchringaida yariba makai masigi tawngambi unsinnabiru melei asum tumin tarammani adugu mahak duhenba mana hairakliba wasingdu taraga tamna khongthangdu thangduna sangsilai luhenba mangonda yam usittaba mityeng ama yengladuna matauda luhenba masu haijinba yare haiduna mazaibungo salaida thum thakdana ahenba wa kaya ma hairi tudo mazaibu ainanga haijinba nate tawrisi ase yam tawngamani masaksigi yam sanaduna aiga khangnaringaidsu oktoiba aigi yumdagase pangchangda changlaka nungsini haidunabo adumaina kana tawnagi gyam ngamane haujikne mana sangsilakli basisu makoksida kaino makhat
ꯋꯥꯗꯣ ꯍꯥꯏꯕ ꯂꯣꯏꯗꯦ ꯃꯦꯂꯩ ꯁꯥꯎꯅ ꯍꯪꯍꯧꯗꯦ ꯂꯨꯍꯦꯟꯕ ꯃꯥꯒꯤ ꯈꯖꯥꯏꯗ ꯈꯨꯄꯥꯛꯇꯨꯅ ꯁꯥꯐꯨ ꯀꯟꯅ ꯊꯥꯖꯤꯟꯈꯤꯕ ꯂꯨꯍꯦꯟꯕ ꯈꯪꯄ꯭ꯔꯦꯛ ꯈꯪꯏ ꯃꯈꯣꯜꯗꯨꯁꯨ ꯐꯅ ꯐꯖꯅꯗꯤ ꯍꯧꯈꯤ ꯈꯜꯂꯨꯗꯕꯅꯤ ꯂꯨꯍꯦꯟꯕ ꯃꯥꯅ ꯅꯣꯡꯃꯇ ꯃꯦꯂꯩꯅ ꯑꯗꯨꯝꯅ ꯇꯧꯔꯛꯀꯅꯤ ꯍꯥꯏꯕ ꯂꯨꯍꯦꯟꯕ ꯌꯥꯝ ꯁꯥꯎꯅ ꯀꯩꯒꯤꯅꯣ ꯅꯪ ꯅꯩꯒꯤ ꯃꯥꯏꯁꯤꯗ ꯈꯨꯄꯥꯛꯅ ꯊꯥꯔꯛꯏꯁꯦ ꯅꯪꯁꯤ ꯅꯨꯄꯤꯅꯤ ꯀꯥꯎꯔꯕ꯭ꯔꯥ ꯑꯩꯅ ꯁꯨꯝ ꯅꯪꯁꯦ ꯅꯨꯄꯤꯅꯤ ꯍꯥꯏꯕꯒꯤ ꯌꯦꯡꯕꯤꯕꯅꯤ ꯑꯗꯣ ꯅꯪꯗꯤ ꯁꯨꯝ ꯍꯦꯟꯖꯤꯜꯂꯛꯏ ꯑꯁꯤ ꯍꯥꯏꯗꯨꯅ ꯂꯨꯍꯦꯟꯕ ꯃꯈꯨꯠꯇꯨ ꯃꯦꯂꯩ ꯃꯥꯕꯨ ꯐꯨꯒꯦ ꯍꯥꯏꯗꯨꯅ ꯁꯠ ꯊꯥꯡꯒꯠꯂꯛꯏ ꯃꯇꯧꯗꯨ ꯁꯂꯥꯏꯅ ꯍꯥꯟꯅ ꯈꯪꯕꯅꯔ ꯈꯪꯍꯧꯗꯦ ꯁꯥꯄꯨ ꯑꯃꯒ ꯂꯣꯏꯅꯅ ꯂꯨꯍꯦꯟꯕꯒꯤ ꯃꯕꯨꯛꯇ ꯈꯣꯡꯄꯥꯛꯇꯨꯅ ꯀꯥꯎꯈꯤꯕ ꯂꯨꯍꯦꯟꯕ ꯁꯜꯂꯒ ꯆꯠꯊꯣꯛꯂꯒ ꯇꯥꯏ ꯑꯌꯣꯃ ꯅꯨꯡꯁꯤꯇꯣꯟ ꯂꯨꯍꯦꯟꯕꯒꯤ ꯃꯅꯥꯛꯇ ꯇꯍꯥ ꯇꯍꯥ ꯆꯪꯁꯤꯟꯗꯨꯅ ꯁꯣꯛꯄ꯭ꯔꯣ ꯂꯨꯍꯦꯟꯕ ꯃꯃꯥꯏ ꯃꯃꯤꯠꯇꯨ ꯑꯔꯣꯏꯕꯤꯗ ꯁꯨꯛꯇꯣꯛꯂꯒ ꯃꯖꯥꯏꯕꯨꯡ ꯀꯩꯒꯤꯅꯣ ꯍꯦꯛꯇ ꯈꯣꯡꯄꯥꯛꯅ ꯀꯥꯎꯕꯤꯔꯛꯂꯤꯕꯁꯤꯕꯣ ꯑꯗꯨꯁꯨ ꯃꯖꯥꯏꯕꯨꯡ ꯃꯨꯟꯅ ꯍꯥꯛꯀꯤ ꯃꯤꯆꯪ ꯆꯪꯕꯒꯤ ꯁꯂꯥꯏ ꯂꯨꯍꯦꯟꯕꯒꯤ ꯋꯥꯗꯨ ꯃꯥ ꯇꯥꯁꯤꯟꯅꯗꯦ ꯃꯗꯨꯒꯤ ꯃꯍꯨꯠ ꯃꯦꯂꯩꯗ ꯑꯣꯏꯅ ꯑꯣꯟꯁꯤꯟꯗꯨꯅ ꯃꯦꯂꯩꯒꯤ ꯃꯈꯨꯠꯇꯨꯕꯨ ꯇꯞꯅ ꯁꯝꯕꯤꯗꯨꯅ ꯂꯥꯎꯁꯁꯤ ꯁ꯭ꯋꯥꯏꯁꯤ ꯇꯤꯟꯀꯥꯡ ꯃꯍꯨ ꯄꯨꯕ ꯌꯥꯝ ꯂꯩ ꯑꯃꯨꯛ ꯁꯤꯛꯀꯦ ꯍꯥꯏꯔꯛꯀꯅꯤ ꯍꯥꯏꯗꯨꯅ ꯃꯦꯂꯩꯕꯨ ꯆꯤꯡꯗꯨꯅ ꯄꯨꯈꯤ ꯃꯇꯧꯗꯨ ꯂꯨꯍꯦꯟꯕ ꯑꯃꯗꯤ ꯅꯨꯡꯁꯤꯇꯣꯟ ꯑꯅꯤꯗꯨ ꯃꯌꯥꯒ ꯂꯥꯎꯅ ꯀꯥꯗꯨꯅ ꯌꯦꯡꯂꯒ ꯂꯩꯍꯧꯔꯤ ꯃꯤꯀꯨꯞ ꯈꯔꯒꯤ ꯃꯇꯨꯡꯅꯤ ꯅꯨꯡꯁꯤꯇꯣꯟ ꯌꯥꯝ ꯁꯥꯎꯅ ꯂꯨꯍꯦꯟꯕꯕꯨ ꯄꯨꯗꯨꯅ ꯃꯄꯥꯒꯤ ꯃꯅꯥꯛ ꯇꯝꯅ ꯂꯥꯛꯇꯨꯅ ꯊꯣꯛꯈꯤꯕꯁꯤꯡꯗꯨ ꯃꯄꯥꯗ ꯂꯣꯏꯅ ꯂꯤꯔꯤ ꯆꯥꯎꯔꯦꯜ ꯃꯥꯁꯨ ꯑꯁꯨꯝ ꯑꯔꯥꯟ ꯊꯤꯗꯅ ꯃꯁꯥꯒꯤ ꯋꯥꯅ ꯁꯨꯝꯃꯦ ꯈꯟꯗꯨꯅ ꯏꯄꯥ ꯂꯩ ꯅꯄꯥ ꯑꯩ ꯂꯩꯔꯤꯉꯩꯗ ꯃꯗꯨꯒꯤ ꯂꯥꯏꯔꯁꯨ ꯗꯠꯅꯕꯤꯗꯨꯅ ꯀꯩꯗꯧꯕ ꯉꯝꯗꯣꯏꯕ ꯉꯁꯤ ꯃꯥꯅ ꯃꯉꯛ ꯍꯥꯏꯒꯠꯆꯔꯤꯕꯗꯨ ꯃꯖꯥꯏꯕꯨꯡ ꯁꯂꯥꯏꯅ ꯃꯥꯒꯤ ꯃꯥꯏꯀꯩꯗ ꯂꯦꯞꯄꯦ ꯀꯥꯏꯅꯅꯤꯅꯦ ꯑꯗꯨꯕꯨ ꯃꯥꯒꯨꯝꯕꯤ ꯑꯃ ꯂꯣꯏꯁꯤꯟꯈꯤꯕꯗꯤ ꯑꯩꯒꯤ ꯑꯣꯏꯅꯥꯒꯤ ꯊꯕꯛꯅꯤ ꯅꯨꯡꯁꯤꯇꯣꯟ ꯅꯣꯛꯐꯦꯠ ꯇꯧꯅ ꯑꯗꯨꯅꯦꯕ ꯄꯥꯕ ꯆꯥꯎꯔꯦꯜꯅ ꯃꯊꯪꯒꯤ ꯆꯌꯣꯜ ꯑꯁꯤꯗ ꯂꯩꯕꯥꯛ ꯑꯁꯤꯒꯤ ꯃꯖꯥꯏꯕꯦꯝꯃꯒꯤ ꯁꯛ ꯇꯥꯛꯄꯒꯤ ꯊꯧꯔꯝ ꯌꯥꯝꯅ ꯆꯥꯎꯅ ꯂꯩꯕꯥꯛ ꯑꯁꯤ ꯁꯤꯟꯕ ꯊꯨꯡꯅ ꯄꯥꯡꯊꯣꯛꯀꯗꯧꯔꯤ ꯃꯗꯨꯒꯤ ꯅꯨꯃꯤꯠꯇꯨꯗ ꯂꯩꯕꯥꯛ ꯃꯤꯌꯥꯝ ꯃꯥꯡꯗ ꯃꯖꯥꯏꯕꯦꯝꯃꯒ ꯍꯥꯏꯅ ꯁꯤꯡꯅꯗꯨꯅ ꯂꯩꯔꯤꯕ ꯃꯖꯥꯏꯕꯨꯡ ꯁꯂꯥꯏꯗ ꯃꯍꯥꯛꯅ ꯂꯣꯟꯅ ꯅꯠꯇꯕ ꯂꯤꯆꯠ ꯀꯌꯥ ꯑꯃ ꯆꯠꯅꯕ ꯍꯣꯠꯅꯩ ꯃꯖꯥꯏꯕꯦꯝꯃꯒꯤ ꯄꯨꯟꯁꯤꯗ ꯑꯆꯧꯕ ꯈꯨꯔꯧ ꯑꯃ ꯑꯣꯏꯔꯛꯀꯗꯧꯔꯤ ꯍꯥꯏꯅ ꯑꯩꯅ ꯏꯅꯤꯡꯊꯧꯗ ꯑꯩꯅ ꯍꯦꯛꯇ ꯍꯥꯏꯈ꯭ꯔꯒ ꯂꯣꯏꯔꯦꯅꯤ ꯑꯗꯒꯤꯗꯤ ꯏꯅꯤꯡꯊꯧꯅꯗꯨ ꯃꯔꯥꯏꯅ ꯊꯕꯛꯇꯨ ꯄꯥꯏꯈꯠꯆꯔꯛꯀꯅꯤ ꯑꯩꯈꯣꯏꯅ ꯑꯃꯨꯛ ꯋꯥꯔꯨꯕꯒꯤ ꯃꯊꯧ ꯇꯥꯗ꯭ꯔꯤ ꯍꯥꯏꯔꯤꯕ ꯅꯠꯇ꯭ꯔꯣ ꯑꯁꯤ ꯍꯥꯏꯗꯨꯅ ꯃꯈꯣꯏ ꯑꯍꯨꯝꯗꯨ ꯄꯨꯟꯅ ꯌꯥꯝ ꯎꯁꯤꯠꯇꯅ ꯅꯣꯛꯂꯤ ꯅꯨꯡꯁꯤꯇꯣꯟꯅ ꯃꯥꯒꯤꯁꯦ ꯍꯦꯛ ꯂꯣꯏꯕꯒ ꯇꯍꯥ ꯂꯨꯍꯦꯟꯕ ꯑꯩꯈꯣꯏꯅꯤꯒꯤꯁꯨ ꯆꯞ ꯆꯥꯕꯤ ꯑꯃ ꯂꯣꯏꯁꯤꯜꯂꯁꯤ ꯂꯨꯍꯦꯟꯕꯅ ꯑꯩꯁꯨ ꯃꯗꯨ ꯈꯜꯂꯛꯄ ꯀꯨꯏꯔꯕꯅꯤ ꯏꯃꯥꯅꯁꯨ ꯃꯗꯨꯗ ꯍꯥꯏꯔꯒ ꯂꯩꯔꯕꯅꯤ ꯈꯪꯗꯦ ꯅꯨꯡꯁꯤ ꯑꯩꯁꯦ ꯅꯪ ꯍꯦꯛ ꯊꯦꯡꯅꯔꯨꯕꯗꯒꯤ ꯑꯩꯒꯤ ꯄꯨꯟꯁꯤꯁꯦ ꯑꯍꯣꯡꯕꯒꯤ ꯑꯍꯣꯡꯕ ꯉꯥꯛꯇ ꯉꯥꯏꯈ꯭ꯔꯦ ꯑꯁꯣꯝꯗꯅ ꯑꯃꯝꯕ ꯀꯥ ꯑꯃꯒꯤ ꯃꯅꯨꯡꯗꯅꯤ ꯃꯃꯥꯏ ꯃꯃꯤꯠ ꯈꯨꯝꯕ ꯅꯨꯄꯥ ꯑꯃ ꯆꯪꯂꯛꯇꯨꯅ ꯍꯥꯟꯅ ꯂꯩꯔꯝꯂꯤꯕ ꯅꯨꯄꯤꯗꯨꯗ ꯑꯁꯨꯝꯅ ꯍꯥꯏꯔꯛꯂꯝꯃꯤ ꯃꯖꯥꯏꯕꯦꯝ ꯂꯥꯟꯃꯤ ꯃꯀꯣꯛꯀꯤꯁꯤ ꯀꯝꯗꯧꯁꯤꯒꯦ ꯅꯨꯄꯤꯗꯨ ꯆꯤꯟꯕꯥꯜ ꯍꯥꯏꯔꯞ ꯆꯤꯡꯈꯠꯇꯨꯅ ꯅꯣꯛꯂꯒ ꯑꯗꯨꯝ ꯇꯧꯀꯣ ꯃꯇꯝ ꯈꯔꯗꯤ ꯋꯥꯡꯅ ꯃꯅꯤꯡ ꯇꯝꯅ ꯄꯥꯏꯈꯤꯁꯅꯨ ꯐꯒꯅꯤ ꯃꯖꯥꯏꯕꯦꯝꯃ ꯃꯇꯝ ꯃꯥꯗꯤ ꯑꯁꯨꯝ ꯆꯠꯈꯤ ꯍꯧꯈꯤꯗꯣ ꯃꯇꯝꯗꯤ ꯑꯗꯨꯝ ꯃꯖꯥꯏꯕꯨꯡ ꯁꯂꯥꯏꯗꯨ ꯇꯨꯃꯤꯟ ꯂꯩꯀꯣꯜꯗꯨꯒꯤ ꯃꯅꯨꯡꯗ ꯇꯞꯂꯤ ꯇꯞꯂꯤ ꯆꯠꯂꯤ ꯑꯗꯨꯝꯅ ꯆꯠꯂꯤꯉꯩ ꯇꯥꯔꯛꯏ ꯃꯥꯒꯤ ꯃꯔꯨꯞ ꯃꯩꯔꯤꯅ ꯃꯥꯅ ꯀꯧꯔꯤꯕꯗꯣ ꯃꯖꯥꯏꯕꯨꯡ ꯁꯂꯥꯏ ꯈꯨꯝꯂꯛꯇꯦ ꯆꯠꯂꯝꯕꯗꯨꯗꯒꯤ ꯆꯞ ꯂꯦꯞꯄꯤ ꯃꯩꯔꯤ ꯁꯂꯥꯏꯒꯤ ꯃꯅꯥꯛꯇ ꯌꯧꯁꯤꯜꯂꯛꯄꯒ ꯁꯤꯗ ꯀꯌꯥ ꯅꯨꯡꯉꯥꯏꯅꯒ ꯂꯩꯔꯝꯃꯤ ꯑꯩꯅ ꯁꯣꯝꯅ ꯃꯥꯡꯈ꯭ꯔꯦꯅ ꯂꯩꯕꯥꯛ ꯄꯨꯡꯖꯥꯎ ꯊꯤꯜꯂꯒ ꯊꯤꯔꯁꯤꯔ ꯐꯥꯎ ꯈꯜꯂꯨꯔꯦ ꯅꯊꯧꯗꯤ ꯂꯩꯇꯦ ꯐꯖꯅ ꯅꯪꯉꯝꯃ ꯍꯣꯏ ꯏꯊꯧ ꯂꯩꯇꯦ ꯀꯩꯗ ꯍꯥꯏꯅꯤ ꯅꯪ ꯁꯦꯟꯅꯕꯁꯦ ꯑꯩꯒꯤ ꯏꯊꯧꯅꯤ ꯑꯩꯅ ꯅꯪꯒꯤ ꯃꯇꯨꯡ ꯏꯟꯅꯔꯒ ꯅꯇꯨꯒꯤ ꯂꯩꯕꯥꯛꯁꯤ ꯂꯥꯛꯂꯤꯕꯁꯦ ꯅꯪ ꯁꯦꯟꯅꯧꯁꯨ ꯍꯥꯏꯗꯅ ꯅꯄꯥꯗꯨꯅ ꯍꯥꯏꯔꯛꯄ ꯑꯣ ꯑꯗꯨꯗꯤ ꯅꯪꯁꯦ ꯑꯩꯒꯤ ꯃꯤꯅꯥꯏ ꯇꯥꯔꯦ ꯑꯁꯤ ꯀꯌꯥꯗ ꯃꯤꯁꯤ ꯎꯁꯤꯠꯇ꯭ꯔꯤꯅꯤ ꯌꯦꯡꯉꯨ ꯅꯤꯡꯊꯧ ꯃꯆꯥꯒ ꯂꯣꯏ ꯆꯥꯏꯅꯤꯀꯣ ꯉꯁꯤ ꯃꯩꯔꯤ ꯋꯥꯈꯜꯁꯤ ꯌꯥꯝ ꯆꯔꯥꯡꯅꯤ ꯃꯥꯅ ꯂꯨꯍꯣꯡꯕ ꯌꯥꯔꯛꯂꯤꯕꯁꯦ ꯉꯥꯏꯍꯥꯛꯀꯤꯔ ꯍꯥꯏꯅ ꯑꯩ ꯌꯥꯝ ꯄꯥꯈꯠꯂꯤ ꯑꯩꯁꯨ ꯈꯪꯏ ꯃꯥꯅ ꯑꯃꯗꯨ ꯀꯌꯥꯝ ꯅꯨꯡꯁꯤ ꯍꯥꯏ ꯑꯗꯨꯅ ꯃꯈꯣꯏ ꯑꯅꯤꯃꯨꯛ ꯌꯥꯁꯤꯟꯅꯈꯤꯗ꯭ꯔꯥ ꯍꯥꯏꯅ ꯑꯩ ꯏꯁꯥꯁꯦ ꯄꯥꯈꯠꯇꯕ ꯉꯝꯗꯦ ꯁꯛꯇꯨꯒ ꯅꯇꯨꯗꯨ ꯐꯪꯍꯧꯔꯣꯏ ꯀꯥꯏꯅ ꯄꯥꯈꯠꯄꯤꯒꯁꯨ ꯇꯧꯔꯤ ꯋꯥꯏ ꯄꯛꯇꯤ ꯄꯛꯇꯅ ꯑꯁ ꯅꯪꯁꯤꯗꯤ ꯑꯩꯅ ꯋꯥ ꯑꯃ ꯍꯥꯏ ꯅꯪꯅ ꯍꯦꯛꯇ ꯇꯣꯛ ꯑꯣꯟꯊꯣꯛꯂꯒ ꯍꯥꯏꯔꯛꯀꯅꯤ ꯋꯥꯒ ꯍꯥꯏꯔꯨ ꯌꯥꯕ ꯅꯠꯇꯦ ꯅꯪꯁꯦ ꯃꯑꯣꯡ ꯑꯃꯒꯤ ꯃꯤ ꯑꯁꯤ ꯍꯥꯏꯗꯨꯅ ꯁꯂꯥꯏ ꯃꯐꯤꯗꯨ ꯐꯠꯀꯟꯗꯨꯅ ꯃꯐꯝꯗꯨꯗꯒꯤ ꯆꯠꯈꯤ ꯌꯧꯔꯛꯂꯦ ꯃꯌꯥꯝꯅ ꯈꯧꯔꯥꯡꯅ ꯏꯈꯧ ꯂꯥꯡꯅ ꯉꯥꯏꯔꯛꯂꯤꯕ ꯅꯨꯃꯤꯠ ꯑꯗꯨ ꯉꯁꯤꯗꯤ ꯂꯩꯕꯥꯛ ꯄꯨꯝꯕ ꯉꯁꯤꯗꯤ ꯂꯩꯇꯥꯐꯝ ꯈꯪꯅꯗꯦ ꯀꯅꯥ ꯑꯣꯏꯔꯤꯕ ꯂꯩꯕꯥꯛ ꯑꯁꯤꯒꯤ ꯃꯖꯥꯏꯕꯦꯝꯃ ꯃꯍꯥꯛ ꯑꯗꯨ ꯍꯥꯏꯅ ꯀꯣꯅꯨꯡꯗꯅꯤ ꯂꯨꯍꯦꯟꯕ ꯑꯃꯗꯤ ꯅꯨꯡꯁꯤꯇꯣꯟ ꯑꯅꯤꯁꯨ ꯌꯧꯔꯛꯂꯤ ꯄꯨꯟꯅ ꯃꯖꯥꯏꯕꯦꯝꯃ ꯑꯣꯛꯄꯒꯤ ꯊꯧꯔꯝꯗꯨ ꯄꯥꯡꯊꯣꯛꯂꯤꯕ ꯃꯐꯝꯗꯨ ꯇꯝꯅ ꯑꯗꯨꯕꯨ ꯑꯅꯤꯗꯨ ꯃꯐꯝꯗꯨ ꯍꯦꯛ ꯌꯧꯕꯒ ꯌꯥꯝ ꯉꯛꯅ ꯑꯃꯅ ꯑꯃꯗ ꯌꯦꯡꯅꯩ ꯑꯃꯨꯛ ꯁꯨꯃꯥꯡꯗ ꯎꯔꯤꯕ ꯃꯦꯂꯩ ꯊꯕꯥ ꯑꯃꯗꯤ ꯏꯕꯣꯍꯜ ꯃꯈꯣꯏꯗ ꯌꯥꯝꯅ ꯉꯛꯅ ꯌꯦꯡꯂꯤ ꯂꯨꯍꯦꯟꯕ ꯌꯥꯝ ꯉꯛꯅ ꯀꯩꯅꯣ ꯇꯧꯏꯁꯤꯅ ꯃꯈꯣꯏꯁꯤꯡꯁꯤꯕꯨ ꯀꯅꯥꯅ ꯆꯪꯍꯜꯂꯛꯏꯕꯖꯥꯠꯅꯣ ꯅꯨꯡꯁꯤꯇꯣꯟ
ꯂꯣꯏꯍꯦꯟꯕ ꯂꯥꯛ ꯑꯃꯨꯛꯇ ꯇꯥꯟꯊꯣꯛꯎꯁꯤ ꯂꯣꯏꯍꯦꯟꯕ ꯐꯠ ꯅꯨꯡꯁꯤꯇꯣꯟꯕꯨ ꯈꯥꯝꯂꯛꯏ ꯃꯗꯨ ꯌꯥꯔꯣꯏ ꯍꯣꯔꯦꯟ ꯀꯨꯝꯍꯩ ꯅꯨꯡꯉꯥꯏꯕ ꯌꯧꯔꯣꯏ ꯀꯥꯎꯔꯕ ꯑꯩꯈꯣꯏ ꯀꯩ ꯍꯥꯏꯅꯈꯤꯒꯦ ꯃꯁꯥ ꯌꯥꯎꯔꯒꯅꯤ ꯑꯃꯨꯛꯀ ꯍꯦꯟꯅ ꯅꯨꯡꯉꯥꯏꯗꯣꯏꯁꯦ ꯅꯨꯡꯁꯤꯇꯣꯟ ꯋꯥꯗꯨ ꯇꯥꯕꯗ ꯆꯞ ꯂꯦꯞꯄꯤ ꯌꯥꯝꯅ ꯎꯁꯤꯠꯇꯕ ꯃꯤꯠꯌꯦꯡ ꯑꯃ ꯃꯦꯂꯩ ꯃꯉꯣꯟꯗ ꯌꯦꯡꯗꯨꯅ ꯆꯤꯟꯕꯥꯜꯗꯨ ꯍꯥꯏꯔꯞ ꯆꯤꯡꯈꯠꯇꯨꯅ ꯅꯣꯛꯈꯤ ꯃꯤꯀꯨꯞ ꯈꯔꯒꯤ ꯃꯇꯨꯡꯅꯤ ꯂꯩꯕꯥꯛ ꯑꯗꯨꯒꯤ ꯅꯤꯡꯊꯧ ꯄꯥꯛꯄꯗꯨ ꯌꯧꯁꯤꯜꯂꯛꯇꯨꯅ ꯇꯤꯜꯂꯤꯕ ꯃꯤꯌꯥꯝꯗꯨꯒꯤ ꯃꯃꯥꯡꯗ ꯂꯦꯞꯂꯔꯤ ꯆꯥꯎꯔꯦꯜ ꯃꯥꯁꯨ ꯅꯤꯡꯊꯧ ꯄꯥꯛꯄꯒꯤ ꯅꯥꯀꯜ ꯑꯣꯏꯔꯞꯅ ꯂꯦꯞꯂꯤ ꯆꯥꯎꯔꯦꯜ ꯃꯤꯌꯥꯝ ꯃꯔꯛꯇ ꯂꯦꯞꯂꯤꯕ ꯃꯆꯥꯅꯨꯄꯤꯗꯨꯗ ꯃꯤꯠꯆꯤꯅ ꯍꯥꯏꯔꯞ ꯌꯦꯡꯂꯒ ꯏꯅꯤꯡꯊꯧ ꯊꯧꯔꯝꯁꯤ ꯍꯧꯒꯗꯕ ꯉꯥꯏꯍꯥꯛꯁꯨ ꯋꯥꯠꯂꯤ ꯃꯆꯥꯏꯕꯤ ꯃꯃꯥꯁꯨ ꯌꯧꯁꯤꯜꯂꯛꯇ꯭ꯔꯤ ꯑꯗꯨꯅ ꯅꯅꯥꯏ ꯍꯌꯦꯡ ꯇꯨꯡꯗ ꯁꯣꯏꯅꯔꯛꯇ꯭ꯔꯤꯉꯩ ꯍꯥꯏꯗꯨꯅ ꯉꯜꯂꯤꯉꯩꯁꯤꯗ ꯋꯥꯐꯝ ꯑꯃꯇꯪ ꯍꯧꯗꯣꯛꯆꯍꯧꯒꯦ ꯍꯥꯏꯕꯕꯨ ꯍꯥꯏ ꯀꯔꯤ ꯀꯔꯝꯕ ꯋꯥꯐꯝꯅꯣ ꯆꯥꯎꯔꯦꯜ ꯃꯇꯥꯡ ꯆꯥꯔꯦ ꯈꯟꯗꯨꯅ ꯏꯅꯤꯡꯊꯧ ꯁꯨꯝꯗꯧꯕꯅꯤ ꯑꯁꯤ ꯍꯥꯏꯗꯨꯅ ꯃꯤꯌꯥꯝ ꯃꯔꯛꯇꯨꯗ ꯂꯦꯞꯇꯨꯅ ꯂꯩꯔꯤꯕꯤ ꯃꯦꯂꯩꯕꯨ ꯃꯁꯛ ꯇꯥꯛꯂꯒ ꯃꯦꯂꯩꯒꯤ ꯃꯔꯝꯗ ꯍꯥꯏꯅꯈꯤꯕꯁꯤꯡ ꯑꯗꯨ ꯊꯨꯝꯊꯥꯛ ꯊꯥꯛꯇꯨꯅ ꯑꯍꯦꯟꯕ ꯋꯥ ꯀꯌꯥ ꯑꯃ ꯍꯥꯏꯖꯤꯜꯂꯤ ꯅꯤꯡꯊꯧ ꯄꯥꯛꯄ ꯋꯥꯁꯤꯡꯗꯨ ꯇꯨꯃꯤꯟꯅ ꯅꯣꯛꯃꯤ ꯅꯣꯛꯃꯤ ꯇꯥꯔꯤ ꯃꯍꯥꯛ ꯋꯥꯍꯩ ꯑꯃꯠꯇ ꯍꯥꯏꯔꯛꯇꯦ ꯏꯅꯤꯡꯊꯧ ꯅꯅꯥꯏꯒꯤ ꯋꯥꯐꯝꯗꯤ ꯉꯜꯂꯤꯉꯩꯁꯤꯗ ꯅꯨꯄꯤ ꯃꯆꯥ ꯑꯁꯤꯒꯤ ꯃꯐꯝꯗ ꯊꯕꯛ ꯄꯥꯏꯈꯠꯄꯤꯌꯨ ꯃꯥꯒꯨꯝꯕꯤ ꯑꯃꯅ ꯏꯅꯤꯡꯊꯧꯒꯤ ꯆꯥꯎꯔꯦꯜ ꯅꯪꯒꯤ ꯍꯥꯏꯒꯗꯕ ꯋꯥ ꯂꯣꯏꯔꯕ꯭ꯔꯥ ꯂꯣꯏꯖꯔꯦ ꯏꯅꯤꯡꯊꯧ ꯑꯗꯨꯗꯤ ꯊꯧꯔꯝꯁꯤ ꯍꯧꯗꯣꯛꯂꯁꯤꯅꯤꯀꯣ ꯏꯆꯥꯅꯨꯄꯤꯁꯨ ꯂꯥꯛꯇꯨꯅ ꯉꯁꯥꯏꯗꯒꯤ ꯂꯩꯔꯕꯅꯤ ꯅꯪꯒꯤ ꯋꯥꯗꯣ ꯂꯣꯏꯁꯤꯟꯕ ꯉꯥꯏꯕꯅꯤ ꯑꯁꯤ ꯍꯥꯏꯗꯨꯅ ꯅꯤꯡꯊꯧ ꯄꯥꯛꯄ ꯇꯤꯜꯂꯤꯕ ꯃꯤꯌꯥꯝꯗꯨꯗ ꯑꯃꯨꯛꯇꯪ ꯀꯣꯏꯅ ꯌꯦꯡꯂꯒ ꯅꯣꯛꯃꯤ ꯅꯣꯛꯃꯤ ꯑꯍꯧꯕ ꯈꯣꯟꯖꯦꯜꯗ ꯏꯄꯥꯒꯤ ꯃꯦꯂꯩ ꯂꯥꯎ ꯏꯄꯥꯒꯤ ꯅꯥꯛꯇ ꯏꯕꯣꯍꯜ ꯃꯆꯥꯅꯨꯄꯤ ꯃꯦꯂꯩꯗꯨ ꯑꯣꯟꯁꯤꯟꯗꯨꯅ ꯆꯠꯂꯨ ꯏꯅꯤꯡꯊꯧꯒꯤ ꯃꯅꯥꯛꯇ ꯃꯦꯂꯩ ꯇꯞꯅ ꯃꯉꯛꯇꯨ ꯅꯣꯝꯂꯒ ꯆꯠꯄ ꯍꯧꯏ ꯑꯗꯨꯕꯨ ꯃꯍꯥꯛꯀꯤ ꯈꯣꯡꯊꯥꯡꯗꯨ ꯆꯞ ꯂꯦꯞꯈ꯭ꯔꯤ ꯂꯨꯍꯦꯟꯕ ꯃꯦꯂꯩꯒꯤ ꯃꯥꯡ ꯆꯞ ꯆꯥꯅ ꯂꯦꯞꯇꯨꯅ ꯀꯧꯔꯤꯕꯁꯦ ꯃꯆꯥꯏꯕꯦꯝꯃꯅꯤ ꯅꯪ ꯅꯠꯇꯦ ꯃꯤꯡ ꯃꯥꯟꯅꯔꯦ ꯍꯥꯏꯗꯨꯅ ꯅꯪ ꯅꯦꯛꯇ ꯃꯆꯥꯏꯕꯦꯝ ꯑꯣꯏꯕ ꯌꯥꯗꯦ ꯂꯥꯏꯔꯕꯤ ꯅꯪꯅ ꯑꯁꯨꯛ ꯆꯥꯎꯈ꯭ꯔꯕ ꯃꯆꯥꯏꯕꯦꯝ ꯑꯣꯛꯄꯒꯤ ꯊꯧꯔꯝꯗꯒ ꯌꯥꯎꯕ ꯐꯪꯖꯔꯤꯕꯗꯣ ꯅꯁꯥꯒꯤ ꯏꯖꯠꯇꯨ ꯂꯨꯛꯃꯥꯏꯗ ꯍꯥꯞꯂꯒ ꯌꯣꯟꯕꯒꯤ ꯅꯠꯇ꯭ꯔꯣ ꯋꯥꯐꯝ ꯑꯁꯤꯗ ꯂꯨꯍꯦꯟꯕ ꯃꯥꯒꯤ ꯃꯔꯨꯞ ꯈꯥꯕꯅ ꯇꯥꯞ ꯑꯣꯛꯇꯨꯅ ꯃꯥꯅꯤ ꯀꯩ ꯅꯠꯇ꯭ꯔꯗꯤ ꯂꯥꯏꯅꯁꯨ ꯇꯠꯅꯕꯤ ꯃꯥꯅ ꯀꯃꯥꯏꯅ ꯀꯣꯅꯨꯡꯁꯤ ꯆꯪꯂꯛꯄ ꯉꯝꯗꯣꯏꯅꯣ ꯌꯥꯡꯕꯁꯨ ꯏꯇꯥꯎꯏꯕꯣ ꯅꯪ ꯃꯁꯤꯒꯤ ꯑꯣꯛꯇꯕꯤꯁꯤꯒ ꯉꯜꯂꯤꯉꯩꯗ ꯂꯥꯞꯊꯣꯛꯅꯍꯧꯕ ꯐꯈ꯭ꯔꯦ ꯑꯁꯤꯒ ꯂꯧꯔꯝꯃꯕ ꯅꯪꯅ ꯍꯧꯖꯤꯛ ꯂꯥꯟꯃꯤ ꯃꯀꯣꯛ ꯑꯣꯏꯕ ꯐꯪꯖꯔꯤꯁꯦ ꯑꯣꯏꯕꯒꯤ ꯋꯥ ꯂꯩꯇꯦ ꯍꯥꯏꯔꯤꯕ ꯅꯪꯅꯦ ꯉꯥꯎꯔꯒ ꯂꯝꯕꯤ ꯁꯣꯔꯣꯛꯇꯒ ꯆꯠꯂꯝꯕ ꯌꯥꯔꯤ ꯐꯈ꯭ꯔꯦ ꯅꯪꯅꯦ ꯑꯁꯤꯒ ꯀꯥꯏꯅꯍꯧ ꯁꯂꯥꯏ ꯀꯗꯣꯝꯗꯒꯤꯅꯣ ꯈꯪꯗꯦ ꯑꯗꯨꯝꯅ ꯃꯈꯣꯏꯅ ꯂꯩꯔꯤꯉꯩꯗ ꯃꯦꯂꯩꯒꯤ ꯇꯨꯡ ꯑꯣꯏꯔꯞꯅ ꯂꯦꯞꯂꯒ ꯀꯩꯕ ꯍꯣꯏ ꯅꯪ ꯃꯥꯁꯤ ꯀꯅꯥꯅꯣ ꯈꯪꯕ ꯀꯩꯁꯨ ꯂꯩꯇꯕ ꯅꯈꯣꯏꯅ ꯑꯗꯨꯃꯥꯏꯅ ꯑꯩꯒꯤ ꯃꯦꯂꯩꯗ ꯍꯥꯏꯕ ꯌꯥꯕ꯭ꯔꯣ ꯃꯦꯂꯩ ꯁꯂꯥꯏꯗ ꯑꯣꯟꯁꯤꯟꯗꯨꯅ ꯑꯁ ꯃꯥꯟꯅꯔꯨꯅꯣ ꯉꯦꯛꯇ ꯉꯥꯏꯔꯕꯅꯤ ꯍꯥꯏꯒꯠꯂꯤꯕ ꯃꯉꯛꯁꯤꯡ ꯑꯁꯦ ꯇꯦꯛꯇꯨꯅ ꯀꯦꯜꯂꯛꯀꯗꯕ ꯂꯥꯛꯑꯣ ꯑꯗꯨꯒꯤ ꯁꯔꯨꯛ ꯑꯁꯤ ꯍꯥꯏꯗꯨꯅ ꯃꯦꯂꯩ ꯁꯂꯥꯏꯒꯤ ꯃꯈꯨꯠꯇꯨ ꯁꯝꯗꯨꯅ ꯃꯥꯡꯗ ꯂꯩꯔꯤꯕ ꯃꯈꯣꯏꯁꯤꯡꯗ ꯍꯟꯅ ꯌꯦꯡꯂꯝꯗꯕꯤ ꯅꯤꯡꯊꯧ ꯄꯥꯛꯄꯒꯤ ꯃꯅꯥꯛ ꯇꯝꯅ ꯆꯠꯈꯤ ꯃꯦꯂꯩ ꯅꯤꯡꯊꯧ ꯄꯥꯛꯄꯒꯤ ꯃꯅꯥꯛ ꯌꯧꯔꯗꯨꯅ ꯅꯣꯛꯐꯦꯠ ꯇꯧꯅ ꯕꯥꯕꯥ ꯅꯤꯡꯊꯧ ꯄꯥꯛꯄ ꯃꯦꯂꯩꯕꯨ ꯆꯦꯠꯅ ꯀꯣꯟꯁꯤꯟꯕꯤ ꯃꯇꯧꯗꯨꯗ ꯃꯌꯥꯝꯗꯨ ꯋꯥ ꯋꯥ ꯂꯥꯎꯅ ꯈꯨꯕꯥꯛ ꯈꯨꯅꯔꯛꯂꯤ ꯑꯗꯨꯕꯨ ꯆꯥꯎꯔꯦꯜ ꯅꯨꯡꯁꯤꯇꯣꯟ ꯂꯨꯍꯦꯟꯕ ꯈꯥꯕ ꯌꯥꯡꯕ ꯃꯈꯣꯏꯗꯤ ꯂꯣꯏꯔꯦ ꯉꯛꯄꯅ ꯈꯝ ꯊꯦꯡꯂꯤ ꯂꯨꯍꯦꯟꯕꯅ ꯃꯦꯂꯩꯁꯤ ꯃꯆꯥꯏꯕꯦꯝ ꯀꯩ ꯑꯩꯅꯗꯤ ꯂꯥꯏꯔꯕꯤꯅꯤ ꯈꯜꯂꯨꯔꯒ ꯃꯥꯗꯤ ꯂꯥꯏꯔꯕꯤ ꯑꯣꯏꯔꯝꯗ꯭ꯔꯦ ꯁꯦꯜ ꯅꯝꯊꯤ ꯀꯩ ꯄꯥꯏꯕ ꯃꯆꯥꯏꯕꯦꯝ ꯑꯣꯏꯔꯝꯂꯕ ꯅꯨꯡꯁꯤꯇꯣꯟꯅ ꯀꯩꯅꯣ ꯍꯥꯏꯁꯤꯕꯣ ꯀꯃꯥꯏꯅꯅꯣ ꯁꯤ ꯑꯣꯏꯊꯣꯛꯄ ꯌꯥꯔꯣꯏꯗ ꯇꯥ ꯂꯨꯍꯦꯟꯕ ꯑꯁꯤ ꯍꯥꯏꯗꯨꯅ ꯂꯨꯍꯦꯟꯕꯒꯤ ꯃꯈꯨꯠꯇꯨ ꯇꯞꯅ ꯄꯥꯏꯁꯤꯜꯂꯛꯏ ꯑꯗꯨꯕꯨ ꯂꯨꯍꯦꯟꯕ ꯄꯥꯏꯔꯛꯂꯤꯕ ꯃꯈꯨꯠꯇꯨ ꯐꯠ ꯀꯟꯊꯣꯛꯂꯒ ꯍꯟꯗꯣꯛꯏ ꯑꯝꯇ ꯅꯪ ꯍꯦꯛ ꯊꯦꯡꯅꯔꯨꯕꯗꯒꯤ ꯑꯩꯁꯤ ꯂꯣꯏ ꯃꯦꯂꯩꯒꯗꯨꯝ ꯈꯪꯅꯖꯔꯝꯂꯕꯗꯤ ꯑꯁꯤꯒꯤ ꯃꯆꯥꯏꯕꯨꯡꯉꯣ ꯁꯂꯥꯏꯅ ꯃꯦꯂꯩꯒꯤ ꯅꯥꯀꯜꯗ ꯂꯦꯞꯂꯤꯕꯁꯦ ꯑꯩ ꯑꯣꯏꯔꯝꯗꯧ ꯅꯪꯅ ꯑꯩꯁꯦ ꯃꯥꯡꯍꯜꯂꯕꯅꯤ ꯅꯪꯅ ꯃꯥꯡꯍꯜꯂꯕ ꯑꯩꯁꯦ ꯃꯤꯀꯨꯞ ꯈꯔꯒꯤ ꯃꯇꯨꯡꯅꯤ ꯊꯧꯔꯝꯗꯨ ꯖꯒꯣꯏ ꯏꯁꯩ ꯀꯌꯥ ꯑꯃ ꯇꯧꯗꯨꯅ ꯄꯥꯡꯊꯣꯛꯂꯤ ꯇꯥꯟꯖꯥꯁꯤꯗꯅꯤ ꯅꯤꯡꯊꯧ ꯄꯥꯛꯄ ꯆꯥꯎꯔꯦꯜꯗ ꯑꯣꯟꯁꯤꯟꯗꯨꯅ ꯆꯥꯎꯔꯦꯜ ꯅꯪꯅ ꯉꯁꯥꯏ ꯍꯥꯏꯈꯤꯕꯗꯨ ꯀꯔꯤꯑꯕ ꯑꯩꯕꯨ ꯀꯥꯎꯔꯦꯅꯦ ꯆꯥꯎꯔꯦꯜ ꯃꯃꯥꯏ ꯃꯃꯤꯠ ꯄꯨꯝꯕ ꯍꯨꯃꯥꯡꯅ ꯄꯨꯡꯆꯣꯠ ꯆꯣꯠꯂꯒ ꯏꯅꯤꯡꯊꯧ ꯅꯅꯥꯏꯕꯨ ꯑꯃꯨꯛꯇ ꯉꯥꯛꯄꯤꯌꯨ ꯅꯅꯥꯏ ꯇꯁꯦꯡꯅ ꯅꯨꯄꯤ ꯃꯆꯥꯗꯨ ꯃꯆꯥꯏꯕꯦꯝꯃꯅꯤ ꯈꯪꯂꯨꯗ꯭ꯔꯦ ꯃꯐꯝꯗꯨ ꯅꯅꯥꯏꯅ ꯁꯦꯝꯖꯤꯟ ꯁꯥꯖꯤꯜꯂꯒ ꯍꯥꯏꯈꯤꯕ ꯋꯥ ꯉꯥꯛꯇꯅꯤ ꯅꯅꯥꯏꯕꯨ ꯑꯃꯨꯛꯇ ꯉꯥꯛꯄꯤꯌꯨ ꯏꯅꯤꯡꯊꯧꯅ ꯃꯦꯂꯩ ꯁꯥꯎꯅ ꯀꯔꯤꯒꯤ ꯉꯥꯛꯄꯤꯕ ꯅꯈꯣꯏꯒꯤ ꯑꯄꯤꯛꯄ ꯋꯥꯈꯜꯗꯨꯅ ꯃꯥꯡꯖꯤꯟ ꯊꯥ ꯃꯤ ꯑꯃꯒꯤ ꯄꯨꯟꯁꯤꯕꯨ ꯀꯔꯤꯁꯨ ꯂꯩꯇꯅ ꯈꯟꯗꯨꯅ ꯑꯍꯦꯟꯕ ꯋꯥ ꯀꯌꯥ ꯑꯃ ꯁꯦꯝꯖꯤन ꯁꯥꯖꯤꯟꯗꯨꯅ ꯍꯥꯏꯔꯨꯔꯒ ꯐꯔꯦꯅꯦ ꯑꯩꯕꯨꯗꯤ ꯑꯩ ꯑꯣꯏ ꯑꯗꯨꯕꯨ ꯀꯅꯥꯒꯨꯝꯕꯤ ꯇꯁꯦꯡꯅ ꯀꯅꯥꯁꯨ ꯂꯩꯖꯗꯕꯤ ꯑꯃ ꯑꯣꯏꯔꯝꯂꯕꯗꯤ ꯃꯤꯗꯨꯒꯤ ꯄꯨꯟꯁꯤꯗꯨ ꯀꯝꯗꯧꯏ ꯍꯥ ꯂꯩꯕꯥꯛꯁꯤꯒꯤ ꯐꯝꯅꯥꯏꯕ ꯑꯃ ꯑꯣꯏꯔꯒ ꯑꯗꯨꯛ ꯇꯨꯀꯠꯆꯕ ꯋꯥꯍꯩ ꯋꯥꯇꯥ ꯂꯨꯍꯦꯟꯕ ꯃꯃꯥꯏꯗꯨ ꯏꯀꯥꯏꯕ ꯈꯪꯗꯕ ꯃꯈꯩ ꯃꯦꯂꯩꯒꯤ ꯃꯥꯡꯗ ꯂꯦꯞꯇꯨꯅ ꯃꯦꯂꯩ ꯅꯪ ꯑꯩꯕꯨ ꯑꯃꯨꯛꯇ ꯉꯥꯛꯄꯤꯌꯨ ꯑꯩꯅ ꯅꯐꯝꯗ ꯇꯧꯈꯤꯕ ꯈꯨꯗꯤꯡꯃꯛ ꯅꯨꯡꯁꯤꯅ ꯏꯟꯁꯤꯜꯂꯒ ꯂꯣꯏꯅ ꯇꯧꯈꯤꯕ
Isana thawina tawbi amna tawkhibam ta nate nang ai bom ta ngakpi aduga akhoi ni hanagum amuk hanjinarsi ai handakti nangna ya salai kaya do sitrin yew mi si nei kai bisi khanglori haina khangjabadi upai ga liba zatnate musi ai khoidong si sum thawgalakadaw he khokpak sing ta kokthagida ayo melai aina sukoi bise nangi damak kaya da wana hotnarakiba ai asi kanano haiba kaukthokpa makai isayu oisa oi thakpumba thadoklamna nangi damak lepki aina khanki nangdi miyamga manade asaw aram kadi nasada haidu aduga nangdi khwaidagi ahenba pama awon chabu isak amoiram aigi laiba khwaidagi phabani nangi asengma nasak aina ngalingai da khanghau nangi damak aina nangi khul lairabi masadna masa yauzajaba matai manaudugi masa sakna lakhiba nangna nungsi thon puraga lakhiba numittuda aigi asengmasi haiduna nangbu konungda puraga pabada saktaktu ibanagi luhombagi wafam hawdoknaba haye khana hilaki tubu nangdi nangda natana nangi imung manu nangi maruk mapang pummanasu aibu kayada usitana thina tawkiba kana lai mayamse lainunggi kaisum sangda mapunsi su pathamko luhen bana milay ay tasirang lunch nang ay bongda ngakpi ba nangbu kari oidana ay nangakpi doy ba asumna namit asidagi phattaba makhoidi wana lainunggi kaisum sangda mapunsidu lenba taki adubu take laimadi melaina munna khangbana konungda puraktuna yam nungaina thambiram adugi sumathakta mamita masa amata uzadraba ibuhal amadi thabasu melaina mapa mama sakna konungda nungaina thamki amadi mazaibungo salai maga mazaibi melai magasu matam kharagi matungdadi tuhongduna yam nungaina inna sikna panki